ꯑꯣꯟꯅꯈꯤꯅꯤ ꯂꯣꯟꯗ꯫ ꯃꯃꯥ ꯅꯨꯡꯉꯥꯏꯌꯦ ACꯁꯦ꯫ ꯑꯣꯟꯅꯈꯤꯅꯤ ꯌꯥꯗꯦ꯫ 300 meters, slide right onto the ramp to National Highway 48. ꯀꯥ꯫ ꯀꯥ꯫ ꯇꯨ ꯄꯥꯏꯌꯨ, ꯇꯨ ꯄꯥꯏꯌꯨ, ꯀꯥ꯫ ꯇꯨ ꯄꯥꯏꯌꯨ, ꯇꯨ ꯄꯥꯏꯌꯨ, ꯀꯥ꯫ ꯀꯥ, ꯇꯨ ꯄꯥꯏꯌꯨ, ꯀꯥ꯫ ꯀꯥ꯫ Slide right onto the ramp to National Highway 48. Continue on National Highway 48 for 5 kilometers. Hello everyone, ꯂꯥꯏꯚꯇ ꯖꯣꯏꯟ ꯇꯧꯕꯤꯔꯣ꯫ ꯍꯦꯜꯂꯣ, ꯀꯅꯥꯅꯣ ꯂꯥꯏꯚꯇ ꯖꯣꯏꯟ ꯇꯧꯕꯤꯔꯤꯁꯦ? ꯔꯥ ꯍꯤꯞꯄꯒꯦꯀꯣ꯫ ꯔꯥ ꯍꯤꯞꯄꯒꯦ꯫ ꯔꯥ ꯁꯤ ꯂꯩ꯫ ꯔꯥꯖꯦꯁ ꯐꯦꯟ, ꯔꯦꯖꯦꯁ ꯍꯥꯏꯔꯥ? ꯆꯤꯆꯦ ꯀꯅꯥ ꯃꯥꯜꯂꯤ ꯑꯩ ꯍꯥꯏ ꯈꯪꯗ꯭ꯔꯦ ꯆꯤꯆꯦꯅ꯫ ꯅꯪꯅ ꯀꯃꯦꯟ ꯑꯃꯈꯛꯁꯨ ꯂꯥꯛꯄ ꯎꯔꯝꯃꯦ꯫ ꯑꯗꯣ ꯆꯤꯆꯦ ꯈꯪꯕ ꯉꯝꯗ꯭ꯔꯦ ꯀꯅꯥꯅꯣ꯫ ꯌꯦꯡꯉꯣ꯫ ꯍꯥꯏ, ꯏꯕꯨꯡꯁꯨ ꯂꯥꯛꯑꯦ꯫ ꯏꯕꯨꯡ ꯈꯦꯂꯦꯟ, welcome ꯇꯧꯖꯔꯤ ꯏꯕꯨꯡ꯫ ꯏꯕꯨꯡꯁꯤꯁꯦ ꯃꯍꯤꯄꯥꯜꯄꯨꯔꯗ ꯂꯥꯛꯄꯅꯤ ꯑꯩꯈꯣꯏꯁꯦ꯫ ꯂꯝꯕꯤ ꯆꯠꯄ ꯌꯦꯡꯉꯣ꯫ ꯑꯗꯨꯒ ꯔꯦꯖꯦꯁꯅ ꯔꯕꯤꯀꯥꯟꯇ꯫ ꯑꯣ, ꯔꯕꯤꯀꯥꯟꯇ, ꯅꯪꯒꯤ ꯑꯦꯀꯥꯎꯟꯂꯣ? Thank you, thank you. ꯔꯕꯤꯀꯥꯟꯇꯅꯤ ꯍꯥꯏ꯫ Thank you, good evening. ꯏꯕꯨꯡꯅ ꯂꯥꯏꯗꯟ ꯀꯗꯥꯏ ꯆꯠꯂꯤꯅꯣ ꯍꯥꯏ꯫ ꯏꯕꯨꯡ, ꯑꯩꯁꯦ ꯏꯅꯥꯎꯅꯨꯄꯤ ꯑꯃ ꯂꯩꯕꯀꯣ, ꯃꯣꯏꯔꯥꯡꯗꯒꯤ꯫ ꯑꯗꯣ ꯃꯣꯏꯔꯥꯡꯗ ꯃꯌꯨꯝ ꯄꯥꯟꯕ ꯏꯅꯥꯎꯅꯨꯄꯤ ꯑꯃ ꯁꯤꯒ ꯂꯩꯕ꯫ ꯑꯗꯨꯒ ꯃꯣꯏ ꯆꯥꯛ ꯀꯧꯅ ꯂꯥꯛꯑꯝꯕꯅꯤ꯫ ꯍꯜꯂꯛꯑꯦ ꯏꯕꯨꯡ ꯍꯧꯖꯤꯛ꯫ ꯅꯨꯡꯗꯥꯡ ꯋꯥꯏꯔꯝꯅꯤ ꯍꯧꯖꯤꯛ ꯍꯜꯂꯛꯑꯦ꯫ ꯏꯕꯨꯡ ꯀꯩ ꯃꯊꯦꯜ ꯆꯥꯒꯦ? ꯃꯇꯝꯁꯦ ꯍꯧꯖꯤꯛꯇ ꯁꯟꯗꯥ ꯋꯥꯏꯔꯝ ꯏꯪꯊꯔꯛꯑꯦ꯫ ꯏꯪꯊꯔꯛꯄꯒꯤ ꯅꯨꯡꯉꯥꯏꯕ ꯃꯇꯝ ꯍꯥꯏꯕꯗꯨ ꯑꯣꯏꯔꯦ꯫ ꯑꯣ ꯍꯥꯏ, ꯑꯗꯨꯒ ꯔꯦꯖꯦꯁꯅ ꯃꯥꯅꯦ ꯍꯥꯏꯌꯦ꯫ ꯔꯕꯤꯀꯥꯟꯇ, ꯔꯕꯤꯀꯥꯟꯇꯅ ꯐꯖꯩꯗ ꯑꯩꯗꯤ ꯃꯃꯤꯡꯗꯤ꯫ ꯔꯕꯤꯀꯥꯟꯇ ꯒꯤꯇꯔ ꯈꯣꯡꯈꯔꯦ꯫ ꯀꯩ ꯏꯟꯖꯥꯡ ꯆꯥꯒꯦ ꯔꯕꯤꯀꯥꯟꯇ? ꯑꯕꯤꯖꯤꯠ ꯁꯤꯡꯍꯅ ꯕꯦꯡꯒ꯭ꯂꯣꯔꯔꯣ ꯍꯥꯏ꯫ ꯅꯠꯇꯦ, ꯕꯦꯡꯒ꯭ꯂꯣꯔ ꯅꯠꯇꯦ, ꯗꯦꯜꯂꯤꯅꯤ꯫ ꯁꯤꯁꯦ ꯑꯥꯔꯃꯤ ꯀꯦꯝ ꯌꯧꯔꯛꯑꯦ꯫ ꯑꯥꯔꯃꯤ ꯀꯦꯝꯗ ꯑꯦꯌꯥꯔ ꯐꯣꯔꯁ ꯂꯩꯕꯩꯗꯣꯔꯥ ꯌꯧꯔꯛꯑꯦ꯫ Welcome ꯇꯧꯖꯔꯤ ꯑꯕꯤꯖꯤꯠ, thank you so much ꯂꯥꯏꯚꯇ ꯆꯪꯕꯤꯔꯛꯄꯒꯤ꯫ ꯁꯤꯒꯗꯨ ꯑꯁꯤ ꯋꯥꯇꯔꯐꯣꯜꯁꯦ ꯉꯁꯥꯏꯗꯤ ꯀꯩꯅꯣ ꯇꯧꯍꯧꯗꯦ, ꯀꯂꯔꯐꯨꯜ ꯑꯣꯏꯍꯧꯗꯦꯕ꯫ ꯍꯧꯖꯤꯛ ꯁꯟꯗꯥ ꯇꯥꯕꯁꯨ ꯑꯣꯏꯔꯝꯃꯦ꯫ ꯀ꯭ꯔꯤꯁꯅ ꯗꯣꯝꯆꯥ, ꯅꯨꯡꯁꯤꯕꯤ ꯀꯥꯏ ꯆꯠꯂꯨꯏꯅꯣ ꯍꯥꯏ꯫ ꯀ꯭ꯔꯤꯁ ꯗꯣꯝꯆꯥꯗꯣ ꯀꯩꯅꯣ ꯇꯧꯏꯕ, ꯁꯤꯒ ꯗꯣꯝꯆꯥ ꯍꯣꯏꯒꯤ ꯁꯤꯁꯇꯔ ꯑꯃ ꯂꯩ, ꯑꯗꯨꯒꯩꯗꯣ ꯃꯣꯏꯗ ꯆꯥꯛ ꯀꯧꯕ, ꯑꯗꯨꯒꯤ ꯆꯠꯂꯨꯕꯅꯦ꯫ ꯅꯣꯏ ꯀꯩ ꯏꯟꯖꯥꯡ ꯆꯥꯒꯦ? ꯀꯦꯕꯤꯅ, ꯏꯕꯨꯡꯅ ꯁꯧꯒ꯭ꯔꯤ ꯆꯥꯈꯤ ꯑꯌꯨꯛꯀꯤ ꯍꯥꯏ꯫ ꯏꯕꯨꯡ, ꯃꯝꯃꯝꯃꯅꯤꯀꯣ ꯑꯗꯨꯒꯗꯤ꯫ ꯑꯗꯨꯒ ꯔꯕꯤꯀꯥꯟꯇꯅ ꯉꯥ ꯊꯣꯡꯕ ꯍꯥꯏ꯫ ꯔꯕꯤꯀꯥꯟꯇ ꯉꯁꯤ ꯇ꯭ꯌꯨꯁꯟ ꯆꯠꯂꯨꯕ꯭ꯔꯣ? ꯑꯕꯤꯖꯤꯠꯅ ꯗꯦꯜꯂꯤꯗꯤ ꯌꯥꯝ ꯁꯥꯔꯝꯒꯅꯤ ꯍꯥꯏ꯫ ꯑꯁ, ꯁꯥꯏꯌꯦ, ꯀꯥꯟꯅꯗꯦ ꯁꯥꯗꯅ꯫ ꯑꯕꯤꯖꯤꯠ, ꯌꯥꯝ ꯁꯥꯏꯌꯦ꯫ ꯑꯗꯨꯒ ꯃꯄꯥꯟꯗ ꯆꯠꯄ ꯃꯇꯝꯗ ꯁꯥꯔꯁꯨꯀꯣ, ꯑꯩꯈꯣꯏ ꯒꯥꯔꯤ ꯆꯠꯄ ꯃꯇꯝꯗ ꯑꯩꯈꯣꯏꯒꯤ ꯌꯨꯝ ꯂꯣꯝꯗ ꯈꯪꯗꯦ, ꯑꯇꯣꯞꯄ ꯃꯐꯝꯗꯗꯤ ꯅꯨꯡꯉꯥꯏꯕ ꯍꯋꯥ ꯑꯃꯈꯛ ꯐꯪꯕꯗꯣ ꯐꯪꯗꯦꯕ꯫ ꯅꯨꯡꯁꯤꯠꯇꯣ ꯑꯁꯥꯕ ꯅꯨꯡꯁꯤꯠ ꯑꯣꯏꯅ ꯆꯥꯛꯅ ꯁꯤꯠꯂꯦ꯫ ꯑꯗꯨꯅ ꯌꯥꯝ ꯁꯥꯏ꯫ ꯑꯗꯨꯒ thank you so much꯫ ꯑꯅꯧꯕ ꯂꯥꯛꯄ ꯏꯆꯤꯟ ꯏꯅꯥꯎꯁꯤꯡꯅ ꯄ꯭ꯂꯤꯖ ꯂꯥꯏꯚꯁꯦ ꯂꯥꯏꯛ ꯇꯧꯁꯟꯕꯤꯌꯨ, ꯈꯇꯪ ꯈꯇꯪ ꯃꯇꯦꯡ ꯄꯥꯡꯕꯤꯌꯨ, ꯑꯗꯨꯒ ꯆꯦꯅꯦꯜꯁꯤꯕꯨ ꯁꯞꯄꯣꯔꯠ ꯇꯧꯕꯤꯔꯝꯃꯣ꯫ ꯁꯦꯛꯁꯤ ꯂꯣꯟꯗꯦꯅ ꯀꯥꯏꯗꯅꯣ ꯅꯈꯣꯏꯕꯨ ꯍꯥꯏꯌꯦ꯫ ꯑꯩꯈꯣꯏ ꯃꯄꯥꯟꯗꯅꯦ, ꯗꯦꯜꯂꯤꯗꯅꯦ꯫ ꯏꯕꯨꯡꯅ ꯃꯝꯃꯦ ꯍꯥꯏ꯫ ꯏꯕꯨꯡ, ꯅꯣꯡꯗꯤ ꯂꯦꯞꯈ꯭ꯔꯕ ꯅꯠꯇ꯭ꯔꯣ? ꯁꯤꯒ ꯂꯩꯔꯦꯀꯣ꯫ ꯁꯤ ꯑꯥꯔꯃꯤ ꯍꯣꯁꯄꯤꯇꯥꯜꯅꯤ, ꯔꯤꯁꯔꯁ ꯑꯥꯔꯃꯤ ꯍꯣꯁꯄꯤꯇꯥꯜ ꯑꯆꯧꯕ, ꯃꯥꯏ ꯑꯦꯔꯤꯌꯥꯗ ꯌꯥꯝ ꯆꯥꯎꯕꯅꯤꯀꯣ꯫ ꯁꯤꯒ ꯂꯩꯍꯧꯔꯤꯁꯦ꯫ ꯑꯗꯨꯒ ꯃꯥꯔꯁꯤꯠ, ꯃꯥꯔꯁꯤꯠꯅ hello, hello Marcit, welcome to my live stream. Marcit, आप कहाँ से मेरे LV join कर रही हो? ꯀ꯭ꯔꯤꯁꯅ ꯗꯣꯝꯆꯥ, ꯅꯨꯡꯗꯥꯡꯒꯤ ꯆꯥꯛ ꯊꯣꯡꯂꯦ, ꯉꯥ ꯊꯣꯡꯉꯤ ꯍꯥꯏ꯫ ꯑꯣ, ꯀ꯭ꯔꯤꯁ, ꯑꯩꯈꯣꯏꯗꯤ ꯉꯁꯤ ꯆꯥꯛ ꯀꯧꯕꯒꯤ ꯐꯖꯅ ꯆꯥꯔꯦ, ꯃꯕꯨꯛꯀ ꯂꯥꯝꯃꯔꯣꯏ꯫ ꯑꯗꯨꯒ ꯃꯥꯔꯁꯤꯠꯅ ꯍꯥꯏ ꯍꯥꯏ꯫ Hello Marcit, thank you so much for coming. Please support to my channel. ꯑꯗꯨꯒ ꯁ꯭ꯌꯥꯝꯁꯨ ꯂꯥꯛꯑꯦ, ꯑꯩꯒꯤ ꯑꯆꯥꯄꯣꯠ ꯂꯩꯕ ꯆꯠꯄ ꯃꯥꯜꯂꯦ꯫ ꯃꯥꯅꯦ, ꯃꯥꯅꯦ, ꯁ꯭ꯌꯥꯝ꯫ ꯆꯤꯆꯦꯒꯤ ꯚꯤꯗꯤꯑꯣ ꯂꯥꯛꯀꯅꯤ, ꯌꯦꯡꯕꯤꯌꯣ ꯃꯌꯥꯝ꯫ ꯁꯧꯒ꯭ꯔꯤ ꯂꯩꯕ ꯆꯠꯄꯗ ꯁꯧꯒ꯭ꯔꯤ ꯂꯩꯔꯝꯗ꯭ꯔꯦ꯫ ꯃꯥꯔꯁꯤꯅ ꯑꯣꯟ ꯍꯥꯏ, thank you so much Marcy. ꯑꯗꯨꯒ ꯂꯣꯟꯗꯦꯅ ꯅꯈꯣꯏꯗꯤ ꯑꯩꯒꯤ ꯀꯣꯃꯦꯟ ꯄꯥꯗꯦꯅꯦ ꯍꯥꯏ꯫ ꯄꯥꯏ, ꯄꯥꯏ, ꯄꯥꯏ꯫ ꯂꯣꯟꯗꯦꯁꯦ ꯀꯥꯏꯗꯒꯤ ꯑꯣꯏꯗꯣꯏꯅꯣ? ꯃꯃꯤꯡꯁꯦ ꯌꯥꯝ ꯅꯥꯜꯂꯤꯀꯣ꯫ ꯑꯗꯨꯒ ꯀ꯭ꯔꯤꯁꯅ ꯗꯣꯟꯆꯥ, ꯑꯩ ꯗꯦꯜꯂꯤꯗ ꯂꯥꯛꯇꯣꯏꯅꯤ, ꯑꯩꯈꯣꯏ ꯆꯤꯆꯦꯒꯤ ꯃꯅꯥꯛꯇ꯫ ꯑꯣꯀꯦ꯫ ꯀ꯭ꯔꯤꯁ, ꯆꯤꯆꯦ ꯗꯦꯜꯂꯤ ꯀꯗꯥꯏꯗ ꯂꯩꯒꯦ? ꯂꯥꯛꯑꯣ, ꯂꯥꯛꯑꯣ꯫ ꯑꯗꯨꯒ ꯃꯥꯔꯁꯤꯅ thumbs up, like done high. Thank you Marcy, thank you so much for supporting me. Marcy, आप इंडिया से हो या बाहर से हो? ꯏꯕꯨꯡꯅ ꯅꯣꯡ ꯂꯩꯔꯤꯌꯦ ꯍꯥꯏ꯫ ꯑꯁ ꯏꯕꯨꯡ, ꯅꯣꯡꯁꯦ ꯌꯥꯝ ꯐꯔꯛ ꯇꯥꯔꯤꯀꯣ꯫ ꯑꯩꯈꯣꯏꯁꯨ ꯌꯨꯝꯗ ꯀꯩꯅꯣ ꯇꯧꯅꯤꯡꯕꯅꯤ, ꯑꯗꯣ ꯅꯣꯡ ꯂꯝꯕꯦꯟꯁꯤꯅ ꯇ꯭ꯔꯦꯟꯁꯦ ꯈꯔ ꯊꯥ ꯈꯔ ꯀꯦꯟꯁꯦꯜ ꯇꯧꯔꯒ ꯂꯩꯔꯦ꯫ ꯃꯥꯔꯁꯤꯅ ꯍꯥꯏ ꯍꯥꯏ, ꯍꯦꯜꯂꯣ ꯍꯥꯏ, ꯀꯔꯤ ꯂꯝꯒꯤꯅꯣ ꯅꯪꯕꯨ ꯍꯥꯏ꯫ ꯑꯩꯗꯤ ꯀꯁꯥꯔꯒꯤꯅꯦ, ꯂꯣꯟꯗꯦ꯫ ꯃꯆꯥꯊꯣꯏꯕꯤꯅ ꯀꯥꯏ ꯆꯠꯂꯤꯅꯣ ꯆꯦ ꯍꯥꯏ꯫ Thank you ꯃꯆꯥꯊꯣꯏꯕꯤ, ꯆꯤꯆꯦꯒꯤ ꯂꯥꯏꯚꯇ ꯂꯥꯛꯄꯤꯕꯒꯤ꯫ ꯆꯤꯆꯦꯗꯣ ꯃꯍꯤꯄꯥꯜꯄꯨꯔꯗ ꯆꯠꯂꯨꯕꯅꯦ, ꯍꯧꯖꯤꯛ ꯍꯜꯂꯛꯏꯅꯦ꯫ ꯃꯐꯝꯁꯦ ꯏꯪꯕ꯭ꯔꯥ ꯌꯦꯡꯉꯨ ꯃꯆꯥꯊꯣꯏꯕꯤ, ꯁꯟꯗꯥ ꯇꯥꯁꯤꯜꯂꯛꯄꯒꯤ꯫ ꯑꯗꯨꯒ ꯃꯆꯥꯊꯣꯏꯕꯤ, ꯀꯩ ꯌꯦꯟꯖꯥꯡ ꯊꯣꯡꯗꯣꯔꯤ ꯅꯨꯡꯗꯥꯡꯒꯤ? ꯏꯕꯨꯡꯅ ꯆꯥꯗ꯭ꯔꯤꯌꯦ ꯍꯥꯏ꯫ ꯃꯥꯔꯁꯤꯅ, ꯑꯣꯍꯣ, ꯁꯣ ꯁꯣꯔꯤ ꯃꯥꯔꯁꯤ, मैं आपका फ्लैग पहचान नहीं पा रही हूँ। ꯍꯦꯜꯂꯣ ꯍꯥꯏ ꯃꯆꯥꯊꯣꯏꯕꯤ꯫ ꯂꯥꯏꯛ ꯗꯟ ꯆꯦ ꯃꯥꯔꯁꯤ꯫ ꯑꯣꯟ ꯍꯥꯏ, ꯖꯤꯔꯤꯕꯥꯝꯒꯤꯅꯤ ꯍꯥꯏ꯫ ꯑꯣꯀꯦ, ꯖꯤꯔꯤꯕꯥꯝꯒꯤ ꯑꯣꯏꯗꯤ ꯑꯩꯈꯣꯏ ꯂꯈꯤꯄꯨꯔ ꯃꯅꯥꯛꯀꯤꯅꯤ, ꯂꯣꯟꯗꯦ꯫ ꯌꯥꯝ ꯂꯥꯞꯅꯗ꯭ꯔꯦ ꯑꯗꯨ ꯑꯣꯏꯗꯤ꯫ Thank you so much. ꯆꯦꯅꯦꯜꯗꯁꯨ ꯈꯔ ꯁꯞꯄꯣꯔꯠ ꯇꯧꯕꯤꯔꯝꯃꯣ꯫ ꯅꯪꯗꯤ ꯆꯦꯅꯦꯜ ꯄꯥꯏꯕ꯭ꯔꯣ? ꯃꯆꯥꯊꯣꯏꯕꯤꯅ ꯍꯥꯏ ꯏꯅꯥꯎꯄꯥ ꯀ꯭ꯔꯤꯁ ꯍꯥꯏꯌꯦ꯫ ꯀ꯭ꯔꯤꯁ ꯂꯩꯕ꯭ꯔꯣ? ꯑꯗꯨ ꯃꯆꯥꯊꯣꯏꯕꯤꯅ ꯑꯩꯈꯣꯏ ꯁꯤꯗꯗꯤ ꯀꯨꯏꯔꯦ ꯃꯝꯕ ꯍꯥꯏ꯫ ꯃꯆꯥꯊꯣꯏꯕꯤ ꯁꯤꯒꯁꯨ ꯃꯝꯃꯅꯤ, ꯃꯝꯁꯤꯜꯂꯛꯑꯕꯅꯤ ꯍꯧꯖꯤꯛꯁꯦꯀꯣ꯫ ꯀꯩ ꯏꯟꯖꯥꯡ ꯊꯣꯡꯅꯤ? ꯑꯗꯨꯒ ꯆꯥꯛ ꯂꯣꯏꯔꯦ ꯆꯦ, ꯍꯋꯥꯏꯒ ꯄꯥꯛꯅꯝ ꯑꯃꯒ ꯇꯧꯔꯦ꯫ ꯑꯁ ꯃꯆꯥꯊꯣꯏꯕꯤ, ꯄꯥꯛꯅꯝꯗꯣ ꯆꯤꯆꯦꯒꯤ ꯈꯔ ꯄꯤꯔꯛꯑꯣ꯫ ꯌꯥꯝ ꯉꯥꯎꯋꯦ ꯆꯤꯆꯦꯗꯤ ꯄꯥꯛꯅꯝꯗ꯫ ꯑꯗꯨꯒ ꯂꯣꯟꯗꯦꯟ ꯑꯣ ꯑꯣ ꯍꯥꯏ꯫ ꯑꯩꯗꯤ ꯄꯥꯏꯗꯦ ꯍꯥꯏ꯫ ꯑꯣꯀꯦ, ꯄꯥꯏꯗ꯭ꯔꯁꯨ ꯈꯔ ꯁꯞꯄꯣꯔꯠ ꯇꯧꯕꯤꯕꯗꯤ ꯌꯥꯏꯀꯣ, ꯈꯔ ꯇꯧꯕꯤꯌꯨ꯫ ꯁꯞꯄꯣꯔꯠ ꯈꯔ ꯇꯧꯕꯤꯌꯨ ꯃꯌꯥꯝ꯫ ꯁꯤ ꯊꯣꯛꯂꯛꯑꯒ ꯌꯦꯡꯕꯁꯨ ꯅꯨꯡꯉꯥꯏꯕꯅꯤ꯫ ꯍꯜꯂꯛꯄ ꯃꯇꯝ ꯁ꯭ꯋꯥꯏꯁꯦ ꯋꯥꯀꯤꯡꯒ ꯆꯠꯂꯗꯤ ꯅꯨꯡꯉꯥꯏꯅꯤꯀꯣ꯫ ꯎ ꯋꯥꯗꯤ ꯁꯨꯃꯥꯏꯅ ꯈꯔ ꯊꯥꯏꯌꯦꯕꯀꯣ꯫ ꯗꯦꯜꯂꯤꯁꯦ ꯁꯨꯃꯥꯏꯅ ꯁꯤꯇꯤꯗ ꯊꯣꯛꯂꯛꯑꯗꯤ ꯎ ꯋꯥꯒꯗꯤ ꯈꯔ ꯐꯖꯅ ꯊꯥ ꯈꯣꯠꯅ ꯇꯧꯏ꯫ ꯁꯤ ꯑꯥꯔꯃꯤ ꯄꯥꯕ꯭ꯂꯤꯛ ꯁ꯭ꯀꯨꯜꯁꯤꯒ ꯂꯩꯍꯧꯔꯦ꯫ ꯁꯤ ꯑꯥꯔꯃꯤ ꯄꯥꯕ꯭ꯂꯤꯛ ꯁ꯭ꯀꯨꯜꯒꯤ ꯑꯦꯔꯤꯌꯥꯅꯤ꯫ ꯃꯗꯨ ꯌꯥꯝ ꯆꯥꯎꯕ꯫ ꯑꯥꯔꯃꯤ꯫ ꯃꯆꯥꯊꯣꯏꯕꯤꯅ ꯄꯤꯔꯛꯀꯦ ꯍꯥꯏ, ꯄꯤꯔꯣ ꯄꯤꯔꯣ꯫ ꯑꯗꯨꯒ ꯂꯣꯟꯗꯦꯅ ꯁꯣꯏꯗꯅ ꯁꯞꯄꯣꯔꯠ ꯇꯧꯒꯅꯤ ꯍꯥꯏ꯫ Thank you so much, thank you, thank you. ꯑꯗꯨꯒ ꯂꯣꯟꯗꯦ ꯀꯩꯅꯣꯗꯤ, ꯂꯝꯕꯤꯗꯤ ꯀꯃꯥꯏꯅ ꯇꯧꯔꯤꯒꯦ? ꯅꯣꯡ ꯇꯥꯕꯗꯨꯒꯤ ꯂꯝꯕꯤꯗꯤ ꯀꯩꯁꯨꯝ ꯇꯧꯗ꯭ꯔꯕ꯭ꯔꯥ ꯍꯧꯖꯤꯛ? ꯀꯤꯟꯊ ꯈꯣꯠꯊꯈꯤꯕꯗꯣ꯫ ꯑꯗꯨꯒ ꯇꯣꯝꯕ ꯂꯥꯛꯑꯦ, "ꯏꯆꯦ, ꯑꯩ ꯂꯥꯛꯏ" ꯍꯥꯏꯌꯦ꯫ Thank you so much, Tomba, welcome ꯇꯧꯖꯔꯤ ꯑꯩꯒꯤ ꯂꯥꯏꯚꯇ꯫ ꯁꯟꯗꯥꯒꯤ ꯆꯥ ꯅꯨꯡ ꯊꯛꯄꯤꯔꯕꯣ, ꯇꯣꯝꯕ? ꯑꯩꯒꯤ ꯀꯩꯅꯣꯁꯦ, ꯁꯤꯅꯥꯔꯤ ꯚ꯭ꯌꯨꯁꯦ ꯌꯦꯡꯕ ꯅꯨꯡꯉꯥꯏꯇ꯭ꯔꯗꯤ ꯅꯨꯡꯉꯥꯏꯇꯦ ꯍꯥꯏꯔꯣ꯫ ꯃꯃꯥꯡꯗ ꯐꯝꯗꯕꯅꯤꯅ ꯎꯕ ꯅꯨꯡꯉꯥꯏꯇ꯭ꯔꯕ ꯈꯪꯗꯦ꯫ ꯍꯥ? ꯁꯤꯅꯥꯔꯤꯁꯤꯅ ꯍꯦꯟꯅ ꯅꯨꯡꯉꯥꯏ꯫ ꯑꯣꯟ ꯍꯥꯏ, thank you, thank you, thank you. ꯏꯆꯦ, ꯀꯌꯥꯝ ꯀꯨꯏꯔꯒꯦ ꯍꯥꯏ? ꯀꯨꯏꯗ꯭ꯔꯤꯗ ꯇꯣꯝꯕ, ꯀꯨꯏꯗ꯭ꯔꯤ꯫ ꯃꯤꯅꯤꯠ 10ꯃꯨꯛ ꯑꯗꯨꯃꯥꯏꯅ ꯐꯥꯔꯦ꯫ ꯇꯣꯝꯕꯗꯤ ꯉꯁꯤ 12ꯒꯤ ꯀꯔꯤ ꯃꯊꯦꯜ ꯆꯥꯈꯤꯒꯦ? ꯏꯕꯨꯡꯅ ꯑꯣꯟ, ꯑꯣꯟ, ꯑꯣꯟ ꯍꯥꯏ꯫ Thank you, thank you, thank you. ꯏꯕꯨꯡ, ꯅꯨꯡꯗꯥꯡꯗꯤ ꯀꯔꯤ ꯍꯤꯟꯖꯥꯡ ꯍꯥꯎꯒꯅꯤ? ꯃꯌꯥꯝ ꯆꯪꯗꯅ ꯈꯔ ꯈꯔ ꯁꯞꯄꯣꯔꯠ ꯇꯧꯕꯤꯕꯒꯤꯗꯃꯛꯇ ꯌꯥꯝ ꯊꯥꯒꯠꯆꯔꯤ꯫ ꯂꯣꯌꯥꯅ ꯍꯜꯂꯛꯑꯕꯣ ꯍꯥꯏ꯫ ꯍꯜꯂꯦ, ꯍꯜꯂꯦ ꯂꯣꯌꯥ꯫ ꯂꯣꯌꯥꯁꯦ ꯑꯩ ꯀꯅꯥꯅꯣ ꯌꯥꯝ ꯈꯪꯅꯤꯡꯉꯦ꯫ ꯍꯜꯂꯦ, ꯍꯜꯂꯦ ꯂꯣꯌꯥ꯫ ꯉꯁꯥꯏꯒꯤꯗꯣ ꯁꯧꯒ꯭ꯔꯤꯁꯨ ꯐꯪꯉꯛꯇ꯭ꯔꯦ꯫ ꯁꯧꯒ꯭ꯔꯤ ꯂꯩꯕ ꯆꯠꯂꯒ, ꯑꯗꯩꯗꯤ ꯔꯥꯏꯁ ꯀꯦꯛꯀꯨꯝꯕ, ꯑꯗꯩꯗꯤ 3X noodles ꯂꯧꯔꯒ ꯂꯥꯛꯑꯦ꯫ ꯑꯗꯨꯃꯥꯏꯅ ꯇꯧꯔꯒ ꯂꯧꯔꯒ ꯂꯥꯛꯑꯦ꯫ ꯁꯧꯒ꯭ꯔꯤ ꯂꯩꯍꯧꯗ꯭ꯔꯦ, ꯆꯦꯅꯝꯁꯨ ꯂꯩꯍꯧꯗꯦ꯫ ꯑꯗꯨꯃꯥꯏꯅ ꯇꯧꯔꯦ꯫ ꯂꯣꯌꯥ ꯆꯦꯅꯦꯜꯗꯁꯨ ꯈꯔ ꯁꯞꯄꯣꯔꯠ ꯇꯧꯕꯤꯔꯝꯃꯣ꯫ ꯂꯣꯌꯥ ꯍꯧꯖꯤꯛ ꯀꯗꯥꯏꯗ ꯂꯩꯒꯦ? ꯀꯩꯅꯣꯝ ꯄꯥꯔꯛ ꯑꯃ ꯂꯩꯍꯧꯔꯦꯀꯣ ꯁꯤꯒ꯫ ꯖꯅꯅꯤꯌꯥ ꯄꯥꯔꯛ ꯍꯥꯏꯕ꯭ꯔꯥ ꯀꯩꯅꯣ? ꯀꯩ ꯄꯥꯔꯛꯅꯣ ꯁꯦ? ꯁꯤꯅ ꯕꯨද්ධ ꯖꯌꯟꯇꯤ ꯄꯥꯔꯛ ꯍꯥꯏꯕꯁꯨ ꯂꯩꯍꯧꯔꯦ꯫ ꯇꯣꯝꯕꯅ ꯀꯧꯇꯥ ꯉꯥ ꯊꯣꯡꯉꯦ, ꯆꯥꯛꯇꯤ ꯆꯥꯗ꯭ꯔꯤ ꯍꯥꯏ꯫ ꯍꯣꯏ꯫ ꯆꯥꯛꯁꯦ ꯄꯨꯡ 7:30 ꯇꯥꯔꯦ, ꯃꯝꯗꯤ ꯃꯝꯃꯅꯤꯀꯣ꯫ ꯑꯗꯨꯒ ꯌꯥꯕ꯭ꯔꯥ ꯍꯧꯖꯤꯛ? ꯃꯌꯥꯝ ꯀ꯭ꯂꯤꯌꯥꯔ ꯑꯣꯏꯗꯕ꯭ꯔꯣ ꯎꯕꯁꯦ? ꯑꯗꯨꯒ ꯂꯣꯌꯥꯟ ꯑꯁꯥꯝ ꯃꯅꯨꯡꯗ ꯍꯥꯏ꯫ ꯑꯣ, ꯍꯣꯏ, ꯑꯗꯨꯝ, ꯑꯗꯣ ꯃꯌꯥꯝ ꯈꯤꯇꯪ ꯍꯥꯏꯕꯤꯔꯛꯎꯅꯦ꯫ ꯂꯣꯌꯥ ꯀꯩꯅꯣꯒꯤ ꯒꯨꯍꯥꯇꯤ ꯇꯨ ꯁꯤꯜꯆꯔꯒꯤ ꯔꯣꯗꯁꯦ ꯀꯃꯥꯏꯅ ꯇꯧꯔꯤꯒꯦ? ꯕꯥꯏ ꯔꯣꯗ ꯑꯣꯏꯔꯁꯨ, ꯇ꯭ꯔꯦꯟ ꯑꯣꯏꯔꯁꯨ꯫ ꯇꯣꯝꯕꯅ "ꯏꯆꯦ, ꯋꯥꯔꯧꯕ ꯌꯥꯗꯦ" ꯍꯥꯏ꯫ ꯇꯣꯝꯕ, ꯀꯩꯗꯧꯔꯒꯦ? ꯋꯥꯔꯧꯗꯦ, ꯋꯥꯔꯧꯗꯦ, ꯀꯅꯥꯝꯇ ꯋꯥꯔꯧꯗꯦ꯫ ꯃꯃꯥ, ꯈꯔ ꯆꯪꯁꯤꯜꯂꯨꯅꯦ, ꯑꯩ ꯁꯦ ꯍꯤꯞꯂꯨꯒꯦ꯫ ꯆꯪꯁꯤꯜꯂꯨꯒꯦ꯫ ꯇꯣꯝꯕꯅ "ꯋꯥꯔꯧꯕ ꯌꯥꯗꯦ, ꯏꯃꯥꯅ ꯆꯥꯛ ꯆꯥꯎꯅꯕ ꯀꯧꯔꯦ" ꯍꯥꯏ꯫ ꯍꯣꯏ, ꯍꯣꯏ, ꯇꯣꯝꯕ, ꯆꯥꯛ ꯂꯣꯏꯔꯗꯤ ꯆꯥꯛ ꯆꯥꯊꯣꯛꯑꯣ꯫ ꯀꯧꯇꯥ ꯉꯥ ꯊꯣꯡꯉꯤ ꯍꯥꯏꯔꯣ? ꯆꯠꯂꯒꯦ ꯏꯆꯦ, ꯑꯗꯨꯒ ꯑꯃꯨꯛ ꯂꯥꯛꯀꯦ ꯍꯥꯏ꯫ ꯍꯣꯏ, ꯍꯣꯏ, ꯆꯥꯛ ꯆꯥꯊꯣꯛꯑꯣ, ꯑꯗꯨꯒ ꯑꯃꯨꯛ ꯂꯥꯛꯄꯤꯔꯣ꯫ ꯔꯕꯤꯀꯥꯟꯇ ꯆꯠꯈ꯭ꯔꯕꯣ? ꯔꯕꯤꯀꯥꯟꯇꯁꯦ ꯀꯩꯅꯣ ꯉꯁꯤꯗꯤ ꯃꯥꯒꯤ ꯔꯤꯌꯦꯜ IDꯗꯒꯤ ꯂꯥꯛꯑꯒ ꯉꯁꯤꯗꯤ ꯖꯝꯖꯥꯡ ꯆꯠꯂꯦ ꯔꯕꯤꯀꯥꯟꯇ꯫ ꯉꯁꯤ ꯔꯕꯤꯀꯥꯟꯇ ꯖꯝꯖꯥꯡ ꯆꯠꯈ꯭ꯔꯦ꯫ ꯗꯤꯜꯂꯤꯒꯤ ꯃꯩꯁꯥꯗꯤ ꯀꯃꯥꯏꯅ ꯇꯧꯔꯤ ꯍꯥꯏ꯫ ꯗꯤꯜꯂꯤꯒꯤ ꯃꯩꯁꯥꯗꯤ ꯀꯩꯁꯨꯝ ꯍꯟꯊꯕ ꯂꯩꯇ꯭ꯔꯤꯀꯣ꯫ ꯁꯥꯈꯤꯅꯤ ꯗꯤꯜꯂꯤꯗꯤ ꯖꯨꯂꯥꯏ, ꯁꯦꯞꯇꯦꯝꯕꯔ ꯐꯥꯎ ꯁꯥꯈꯤꯗꯣꯏꯅꯤ꯫ ꯁꯥꯔꯤ ꯍꯧꯖꯤꯛꯇꯤ ꯑꯦꯛꯗꯝ ꯈꯥꯡꯕ ꯉꯝꯗꯕꯤ ꯈꯨꯠꯁꯥꯗ ꯁꯥꯔꯤ ꯍꯧꯖꯤꯛ ꯍꯧꯖꯤꯛꯀꯤ ꯑꯣꯏꯅ꯫ ꯂꯣꯌꯥ ꯆꯍꯤ ꯀꯌꯥꯝ ꯂꯩꯔꯝꯒꯦ ꯗꯤꯜꯂꯤꯗ? ꯏꯆꯤꯜ ꯏꯅꯥꯎ ꯃꯌꯥꯝ, ꯂꯥꯏꯚꯇ ꯖꯣꯏꯟ ꯇꯧꯕꯤꯔꯤꯕ ꯃꯌꯥꯝ ꯄꯨꯝꯅꯃꯛ ꯀꯣꯃꯦꯟ ꯇꯧꯕꯤꯔꯛꯑꯣ꯫ क्या करूँ मम्मा, तो कभी मेरा बात मानते नहीं। ꯃꯔꯤꯃꯨꯛ ꯂꯩꯔꯝꯃꯦ꯫ ꯑꯣ꯫ ꯂꯥꯏꯚꯄꯨꯗꯤ ꯃꯤꯅꯤꯠ 15ꯃꯨꯛ ꯐꯥꯔꯦ꯫ ꯑꯩꯈꯣꯏ ꯉꯁꯥꯏ ꯂꯥꯛꯄꯗꯣ ꯄꯨꯡ ꯀꯌꯥ ꯆꯪꯉꯦ? ꯍꯥ? ꯉꯁꯥꯏ ꯂꯥꯛꯄꯗꯣ ꯄꯨꯡ ꯀꯌꯥꯃꯨꯛ ꯆꯪꯒꯦ ꯍꯥꯏꯕ? ꯑꯃ? ꯑꯠꯆꯥ꯫ ꯁꯃꯥꯜꯈꯥꯗ ꯍꯥꯏꯗꯤ, ꯁꯃꯥꯜꯈꯥ ꯍꯥꯏꯁꯦ ꯃꯐꯝꯂꯣ? ꯑꯩ ꯈꯪꯗ꯭ꯔꯦ꯫ ꯇꯨꯝꯃꯨꯁꯦ, ꯉꯥꯏꯍꯥꯛ ꯇꯨꯝꯃꯨꯁꯦ꯫ Exit the roundabout onto Vande Mataram Marg. ꯔꯥꯖꯦꯁꯅ ꯑꯣꯟ ꯍꯥꯏꯌꯦ꯫ ꯔꯕꯤꯀꯥꯟꯇ ꯉꯁꯤ ꯀꯩꯗꯧꯔꯦ? ꯔꯕꯤꯀꯥꯟꯇ ꯉꯁꯤ ꯀꯣꯃꯦꯟꯁꯨ ꯌꯥꯝꯅ ꯏꯗꯦ꯫ ꯔꯕꯤꯀꯥꯟꯇ ꯀꯩꯗꯧꯔꯦ? ꯆꯤꯆꯦꯗ ꯁꯥꯎꯔꯕꯣ? ꯂꯣꯌꯥꯅ ꯍꯣꯏ꯫ ꯑꯠꯆꯥ, ꯁꯃꯥꯜꯈꯥ ꯃꯐꯝ ꯈꯪꯗꯦꯅꯦ꯫ ꯈꯪꯗꯦ, ꯑꯩ ꯁꯤꯗ ꯂꯥꯛꯄ ꯀꯨꯏꯗ꯭ꯔꯤ꯫ ꯑꯩ ꯃꯃꯥꯡꯒꯤ ꯆꯍꯤꯗ ꯂꯥꯛꯏꯅꯦ꯫ ꯃꯐꯝꯁꯦ ꯌꯥꯝꯅ ꯈꯪꯗꯦꯀꯣ꯫ ꯅꯪ ꯍꯥꯟꯅ ꯐꯦꯅꯦꯒ ꯌꯥꯝꯅ ꯄꯨꯜꯂꯝꯕ꯭ꯔꯣ ꯍꯥꯏꯌꯦ꯫ ꯑꯩꯒꯤ ꯕꯦꯁ ꯐ꯭ꯔꯦꯟꯅꯤ ꯐꯦꯅꯦꯗꯣ꯫ ꯅꯪꯗꯤ ꯀ꯭ꯂꯥꯁꯃꯦꯠꯅꯤ ꯍꯥꯏꯔꯒ ꯑꯩꯅ ꯅꯪ ꯃꯁꯛ ꯈꯪꯍꯧꯗ꯭ꯔꯤꯁꯦ ꯀꯃꯥꯏꯅꯅꯣ ꯈꯪꯗ꯭ꯔꯦ꯫ ꯐꯦꯅꯦ ꯄꯨꯜꯂꯝꯃꯦ, ꯒꯧꯇꯝ ꯄꯨꯜꯂꯝꯃꯦ, ꯑꯗꯨꯒꯒꯤꯗꯤ ꯅꯤꯔꯃꯂꯥ, ꯒꯨꯖꯅꯥ, ꯑꯗꯩꯗꯤ ꯕꯤꯔꯣꯂꯥꯜꯁꯨ ꯇꯤꯟꯅꯔꯝꯃꯦ, ꯌꯥꯝ ꯂꯨꯅ ꯇꯤꯟꯅꯔꯛꯑꯦ ꯑꯩꯈꯣꯏ ꯒ꯭ꯔꯦꯖꯨꯑꯦꯁꯟꯗ꯫ ꯑꯗꯨꯒ ꯅꯪ ꯈꯪꯍꯧꯗ꯭ꯔꯦ꯫ ꯍꯜꯂꯣ꯫ ꯍꯣꯏ꯫ ꯍꯧꯖꯤꯛ ꯃꯃꯥꯡꯒꯤ ꯊꯥꯗ꯭ꯔꯤꯅꯦ, ꯑꯩ ꯀꯦꯟꯁꯦꯜ ꯇꯧꯔꯦ꯫ ꯑꯗꯣ ꯅꯣꯡ ꯅꯤꯅꯤ ꯂꯩꯔꯒ ꯆꯠꯂꯅꯤ, ꯑꯉꯥꯡꯁꯤꯡ ꯌꯥꯎꯕꯅꯦ ꯑꯩ꯫ ꯑꯗꯨꯒꯤꯅꯤ ꯑꯩꯅ ꯈꯪꯉꯤꯁꯦ ꯍꯥꯏ꯫ ꯑꯣ, ꯑꯣ꯫ ꯑꯗꯣ ꯅꯪ ꯀꯃꯥꯏꯅ ꯂꯧꯔꯛꯏꯅꯣ? ꯍꯧꯖꯤꯛꯇꯤ ꯀꯩꯅꯣ ꯇꯧꯔꯕ? ꯀꯣꯂꯦꯖ ꯂꯝꯕꯤꯗꯣ ꯐꯔꯕ? ꯍꯥꯟꯅ ꯑꯩꯈꯣꯏ ꯃꯇꯝꯗ ꯇꯧꯕ ꯑꯗꯨꯃꯥꯏꯅ ꯇꯧꯔꯤꯕ? ꯀꯨꯏꯔꯦꯍꯦ ꯂꯥꯛꯇꯕ꯫ ꯑꯩ ꯆꯍꯤ 4, 5ꯃꯨꯛ ꯃꯃꯥꯡꯗ ꯍꯥꯏꯗ꯭ꯔꯥ, 4 ꯃꯃꯥꯡꯗ ꯑꯩ ꯁꯥꯔꯇꯤꯐꯤꯀꯦꯠ ꯂꯧꯒꯦ꯫ ꯍꯜꯂꯣ, ꯏꯌꯥꯏ, ꯅꯪ ꯒꯧꯇꯝ ꯕꯣꯔꯥꯗꯣ ꯑꯩꯈꯣꯏ ꯈꯛꯇꯅꯤ ꯂꯩꯔꯝꯃꯤꯗꯣ꯫ ꯑꯩꯈꯣꯏꯅ ꯒꯧꯇꯣꯟꯗꯨꯒ꯫ ꯃꯥꯁꯨ ꯂꯨꯍꯣꯡꯈ꯭ꯔꯦ, ꯃꯆꯥꯅꯤꯄꯥ ꯑꯃ ꯐꯪꯈ꯭ꯔꯦ꯫ ꯑꯗꯩꯗꯤ ꯀꯨꯏꯔꯦ ꯄꯥꯎ ꯐꯥꯎꯅꯗ꯭ꯔꯦ꯫ ꯀꯨꯏꯔꯦ ꯅꯠꯇꯦ, ꯍꯧꯖꯤꯛ ꯑꯝꯇ ꯐꯥꯎꯅꯗ꯭ꯔꯦ꯫ ꯍꯥꯟꯅ ꯏꯃꯥꯟꯅꯕꯁꯤꯡ ꯐꯦꯅꯦꯁꯨ ꯐꯥꯎꯅꯗ꯭ꯔꯦ꯫ ꯍꯣꯏ, ꯃꯣꯏ ꯃꯁꯦꯟꯅ ꯕꯣꯔꯥ ꯕꯣꯔꯥ ꯀꯧꯕꯤꯕꯅꯤ, ꯑꯩꯈꯣꯏꯗꯤ ꯀꯧꯗꯦꯗ꯫ ꯐꯔꯦ, ꯍꯥꯟꯅꯗꯒꯤꯗꯤ ꯍꯥꯏ꯫ ꯔꯕꯤꯀꯥꯟꯇꯅ ꯋꯥ ꯋꯥ꯫ ꯔꯕꯤꯀꯥꯟꯇ ꯀꯔꯤ ꯇꯧꯔꯦ ꯍꯥꯏꯔꯣ? ꯍꯥꯎ ꯍꯥꯏ꯫ ꯑꯗꯨꯒ ꯔꯕꯤꯀꯥꯟꯇ ꯆꯤꯆꯦꯒꯤ LVꯁꯦ ꯉꯁꯤ ꯃꯤ ꯌꯥꯝ ꯖꯣꯏꯟ ꯇꯧꯔꯛꯇꯦ꯫ ꯀꯥꯏꯗ ꯌꯨꯝ ꯄꯥꯜꯂꯤꯅꯣ ꯍꯥꯏ꯫ ꯑꯩ ꯁꯨꯅꯥꯏꯗ ꯌꯨꯝ ꯄꯥꯜꯂꯤ꯫ Exit the roundabout onto Dr. Bhimrao Ambedkar Marg. ꯔꯕꯤꯀꯥꯟꯇ, "ꯑꯩ ꯂꯤꯆꯤ ꯆꯥꯔꯤ" ꯍꯥꯏ꯫ ꯔꯕꯤꯀꯥꯟꯇ, ꯆꯤꯆꯦꯅ ꯂꯤꯆꯤꯗꯣ ꯍꯧꯖꯤꯛꯇ ꯍꯪꯉꯛꯏꯕꯀꯣ꯫ ꯃꯣꯏ ꯃꯅꯤꯄꯥꯜ ꯄꯨꯔꯁꯤꯒ ꯂꯥꯛꯄꯗꯣ ꯍꯪꯉꯛꯄꯗꯣ ꯀꯤꯂꯣꯗ ꯂꯨꯄꯥ 200 ꯍꯥꯏꯍꯧꯔꯦ꯫ ꯑꯗꯨꯒ ꯆꯤꯆꯦꯅ ꯃꯣꯕꯥꯏꯜꯗꯁꯨ ꯃꯌꯥꯝ ꯎꯗ꯭ꯔꯣ, ꯁ꯭ꯄ꯭ꯔꯦ ꯀꯥꯞꯄꯗꯣ, ꯑꯗꯨꯗꯣ ꯑꯣꯏꯔꯝꯒꯗ꯭ꯔꯥ ꯍꯥꯏꯅ ꯂꯧꯔꯛꯇ꯭ꯔꯦ꯫ ꯉꯥꯡꯁꯪ ꯉꯥꯡꯉꯦ, ꯐꯖꯩ ꯌꯥꯝꯅ꯫ ꯁ꯭ꯄ꯭ꯔꯦ ꯀꯥꯞꯄꯗ ꯌꯥꯝ ꯃꯥꯜꯂꯕ, ꯑꯗꯨꯒ ꯂꯧꯔꯛꯇ꯭ꯔꯦ꯫ ꯀꯤꯂꯣꯗ ꯂꯨꯄꯥ 200ꯕꯨꯗꯤ ꯍꯥꯏꯍꯧꯔꯦ꯫ ꯃꯦꯇ꯭ꯔꯣ ꯂꯩ ꯃꯥꯜꯂꯦ ꯁꯤ ꯃꯊꯛꯇꯀꯣ꯫ ꯃꯦꯇ꯭ꯔꯣ ꯁ꯭ꯇꯦꯁꯟꯂ ꯁꯦ? ꯑꯣ, ꯂꯤꯆꯤ ꯆꯥꯔꯤ, ꯂꯤꯆꯤ ꯆꯥꯔꯤ ꯂꯥꯛꯑꯣ, ꯑꯩ ꯂꯤꯆꯤ ꯌꯥꯝ ꯆꯥꯅꯤꯡꯉꯦ꯫ ꯆꯤꯆꯦꯒꯤꯁꯨ ꯂꯤꯆꯤ ꯄꯤꯔꯛꯑꯣ, ꯔꯕꯤꯀꯥꯟꯇ꯫ ꯁꯣꯝꯗ ꯅꯠꯇꯦ, ꯁꯣꯝ ꯁꯥꯏꯗꯇꯅꯦ꯫ ꯁꯣꯝ ꯁꯥꯏꯗꯇ ꯁ꯭ꯋꯤꯃꯤꯡ ꯄꯨꯜ ꯌꯥꯝ ꯌꯣꯜꯂꯦ, ꯅꯨꯡꯁꯥ ꯁꯥꯕꯒꯤ꯫ ꯁꯣꯅꯤꯀꯥꯅ "ꯆꯦ, ꯀꯥꯏꯗ ꯆꯠꯂꯤꯅꯣ?" ꯍꯥꯏ꯫ ꯁꯣꯅꯤꯀꯥ, ꯆꯤꯆꯦꯁꯦ ꯆꯠꯂꯨꯔꯒ ꯍꯜꯂꯛꯏꯅꯦ꯫ ꯃꯍꯤꯄꯥꯜꯄꯨꯔꯗ ꯆꯠꯂꯨꯔꯒ ꯍꯜꯂꯛꯏꯅꯦ꯫ ꯀꯥꯔꯣꯜ ꯕꯥꯒ ꯌꯧꯔꯦ꯫ ꯀꯥꯔꯣꯜ ꯕꯥꯒꯁꯦ ꯗꯤꯜꯂꯤꯒꯤ ꯐꯦꯃꯁ ꯖꯒꯥꯅꯤ, ꯈꯪꯕ꯭ꯔꯥ? ꯗꯤꯜꯂꯤꯗ ꯂꯩꯕ ꯃꯤꯒꯤ ꯔꯤꯜ ꯁꯦꯝꯐꯝꯒꯤ ꯀꯥꯔꯣꯜ ꯕꯥꯒꯁꯦ꯫ ꯀꯥꯔꯣꯜ ꯕꯥꯒ ꯊꯥꯗꯣꯛꯑꯝꯃꯦ꯫ ꯑꯗꯨꯒ ꯃꯣꯔꯣ ꯒꯦꯃꯔ, hello Moro Gamer, welcome to my live stream, Moro Gamer, कैसे हो? ꯑꯗꯨꯒ দিদি কোথায় যাচ্ছ? আচ্ছা, মরো গেমার, আমি আমার একটা বন্ধু আছে, তার ঘরে গেছিলাম, এখন আইছি। কেমন আছো, ꯃꯣꯔꯣ ꯒꯦꯃꯔ? ꯂꯣꯌꯥꯅ ꯁꯣꯅꯥꯏꯔꯣꯝꯗꯗꯤ ꯏꯁꯤꯡ ꯀꯃꯥꯏꯅ ꯇꯧꯔꯤ ꯍꯥꯏ꯫ ꯁꯣꯅꯥꯏꯔꯣꯝꯗ ꯑꯆꯥꯎꯕ ꯃꯐꯝꯗ ꯆꯥꯎꯔꯤ, ꯌꯥꯝꯅ ꯂꯝꯀꯥꯏꯔꯣꯝꯗ ꯆꯥꯎꯏ꯫ ꯔꯕꯤꯀꯥꯟꯇ ꯀꯩꯒꯤ ꯀꯞꯄꯤꯅꯣ? ꯔꯕꯤꯀꯥꯟꯇꯅ ꯁꯕ ꯂꯥꯏꯛ ꯗꯟ ꯍꯥꯏ꯫ Thank you. ও যাও, আমি ভালো ꯍꯥꯏ꯫ ꯔꯕꯤꯀꯥꯟꯇ, এখন খাওয়া দাওয়া শেষ হয়নি রাত্রি? তুমি কেমন আছো দিদি? আমি ভালো মরো, আমি ভালো আছি। মরো, এখন বৃষ্টি পড়েনি? ꯁꯣꯅꯤꯀꯥꯅ "ꯑꯣ ꯆꯦ, ꯀꯣꯏ ꯆꯠꯂꯨꯏꯔꯣ?" ꯍꯥꯏ꯫ ꯁꯣꯅꯤꯀꯥ, ꯍꯣꯏ, ꯍꯣꯏ, ꯀꯣꯏꯕ ꯍꯥꯏꯒꯗ꯭ꯔꯥ ꯀꯩꯅꯣ, ꯆꯤꯆꯦꯒꯤ ꯃꯅꯥꯎꯅꯨꯄꯤ ꯑꯃ ꯂꯩꯌꯦꯕꯀꯣ, ꯑꯗꯨꯒ ꯆꯥꯛ ꯀꯧꯗꯅ ꯆꯠꯂꯨꯏꯕ꯫ ꯅꯪꯗꯤ ꯀꯩ ꯍꯤꯟꯖꯥꯡ ꯆꯥꯔꯛꯀꯦ? ꯑꯗꯨꯒ, ꯑꯣ, ꯑꯗꯨꯒ ꯔꯕꯤꯀꯥꯟꯇꯅ, everyone, please like and share and subscribe to Dinos ꯑꯍꯣꯡꯕ꯫ ꯁꯨꯁꯃꯤꯇꯥ ꯑꯍꯣꯡꯕꯝ ꯍꯥꯏ꯫ ꯑꯗꯨꯒ ꯁꯅꯥꯊꯣꯏꯅ, "ꯍꯥꯏ ꯅꯦꯅꯦ, ꯒꯨꯗ ꯏꯚꯤꯅꯤꯡ ꯅꯦꯅꯦ, ꯆꯥꯛ ꯆꯥꯔꯕꯣ?" ꯍꯥꯏ꯫ ꯁꯅꯥꯊꯣꯏ, ꯅꯦꯅꯦ ꯆꯥꯔꯦ, ꯀꯩꯅꯣꯒꯤ ꯂꯟꯆ ꯇꯧꯔꯦ, ꯗꯤꯅꯔꯗꯤ ꯇꯧꯗ꯭ꯔꯤ꯫ ꯁꯅꯥꯊꯣꯏ ꯀꯩ ꯍꯤꯟꯖꯥꯡ ꯆꯥꯈꯤ ꯉꯁꯤꯗꯤ? ꯃꯣꯔꯣꯅ ꯅꯥꯒꯣ, 11 PM dinner. Okay, Moro, auto late, ꯀꯩꯅꯣ ꯒꯣ꯫ ꯔꯣꯌꯥꯅ, ꯍꯤꯁ, ꯑꯩꯗꯤ ꯕꯦꯡꯒꯥꯂꯤꯒ ꯐꯖꯅ ꯉꯥꯡꯕ ꯍꯩꯇꯦ, ꯅꯪꯗꯤ ꯐꯖꯅ ꯉꯥꯡꯉꯤꯅꯦ, ꯏꯕꯨ ꯏꯀꯥꯏꯍꯦ ꯑꯩꯗꯤ꯫ ꯀꯥꯏꯗꯩꯅꯣꯍꯦ ꯂꯣꯌꯥ, ꯑꯩꯈꯣꯏꯅ ꯁ꯭ꯀꯨꯜ ꯀꯣꯂꯦꯖ ꯇꯝꯃꯤꯉꯩꯗ ꯕꯦꯡꯒꯣꯂꯤ ꯈꯔ ꯈꯔ ꯌꯥꯎꯗ꯭ꯔꯅꯦꯀꯣ? ꯑꯗꯣ ꯍꯧꯖꯤꯛꯇꯤ ꯀꯨꯏꯔꯦ ꯕꯦꯡꯒꯣꯂꯤꯁꯦ ꯐꯪꯅꯗꯕ, ꯈꯪꯕ꯭ꯔꯥ? ꯑꯗꯣ ꯁꯤꯜꯆꯔꯗꯁꯨ ꯍꯧꯖꯤꯛ ꯁꯤꯒ ꯑꯃꯨꯛ ꯂꯥꯛꯑꯦ, ꯁꯤꯒꯗꯤ ꯍꯤꯟꯗꯤ ꯇꯅꯤꯅ ꯕꯦꯡꯒꯣꯂꯤꯁꯦꯅꯦ 80% ꯀꯥꯎꯈ꯭ꯔꯦ꯫ ꯑꯗꯨꯝ ꯀꯥꯕꯣꯛ ꯀꯥꯕꯣꯛ ꯉꯥꯡꯉꯦ, ꯑꯗꯩ ꯀꯥꯎꯊꯣꯛꯈ꯭ꯔꯒꯅ ꯑꯩꯈꯣꯏ ꯀꯆꯥ ꯃꯔꯣꯟ ꯕꯒꯥꯟꯒꯤ ꯉꯥꯡꯅꯕꯗꯣ ꯑꯗꯨꯗꯣ ꯉꯥꯡꯁꯤꯜꯂꯤ꯫ ꯑꯗꯨꯒ ꯁꯅꯥꯊꯣꯏꯅ, "ꯑꯩ ꯂꯥꯏꯛ ꯅꯦꯅꯦ" ꯍꯥꯏ꯫ Thank you, thank you Sanathoi. Tuition ꯍꯜꯂꯛꯑꯕꯣ? ꯂꯣꯌꯥꯅ ꯅꯣꯛꯈ꯭ꯔꯦ꯫ ꯑꯗꯨꯒ ꯃꯣꯔꯣꯅ, "গরম কেমন ওখানে?" ꯍꯥꯏ꯫ ꯃꯣꯔꯣ, এখানে খুব বেশি গরম আছে, খুব গরম, মানে কয়ে লাভ নাই, 50 ডিগ্রি উপরে গরম আছে, থাকতে মানে অসম্ভব গরম। ꯁꯣꯅꯤꯀꯥꯅ ꯆꯥꯗ꯭ꯔꯤꯌꯦ ꯆꯦ ꯍꯥꯏꯌꯦ꯫ ꯁꯣꯅꯤꯀꯥ ꯀꯩ ꯏꯟꯖꯥꯡ ꯊꯣꯡꯗꯣꯏꯕ? ꯃꯣꯔꯣ ꯍꯥꯁꯦ ꯀꯩꯅꯣ? ꯔꯕꯤꯀꯥꯟꯇꯅ ꯒꯨꯗ ꯏꯚꯤꯅꯤꯡ ꯅꯠꯇꯦ, ꯒꯨꯗ ꯅꯥꯏꯠꯅꯤ꯫ ꯑꯣꯀꯦ꯫ ꯄꯨꯡ 30 ꯃꯤꯅꯤꯠ ꯋꯥꯠꯂꯤ ꯒꯨꯗ ꯅꯥꯏꯠ ꯑꯣꯏꯒꯗꯕꯀꯣ꯫ ꯁꯨꯃꯥꯏꯅ ꯁꯟꯗꯥ ꯋꯥꯏꯔꯝꯗ ꯆꯠꯄꯁꯦ ꯌꯥꯝ ꯅꯨꯡꯉꯥꯏꯕꯅꯦ꯫ ꯆꯤꯆꯦꯅ ꯀꯩꯅꯣ ꯇꯧꯕꯁꯦ ꯅꯣꯏꯅ ꯀꯩꯅꯣ ꯇꯧꯗ꯭ꯔꯕ, ꯁꯤꯅꯔꯤꯁꯦ ꯐꯖꯅ ꯎꯕ ꯐꯪꯕ꯭ꯔꯥ ꯐꯪꯗꯕ꯭ꯔꯥ ꯈꯪꯗꯦ꯫ ꯑꯩꯅ ꯑꯗꯨꯝ ꯁꯟꯗꯥꯒꯤꯁꯦ ꯅꯣꯏ ꯎꯅꯤꯡꯉꯝꯒꯅꯦꯅ ꯎꯠꯅꯦꯕꯀꯣ꯫ ꯑꯗꯨꯒ ꯁꯅꯥꯊꯣꯏꯅ ꯉꯁꯤꯗꯤ ꯌꯦꯟ ꯊꯣꯡꯕꯒ ꯏꯔꯣꯝꯕ ꯆꯥꯏꯅꯦꯅꯦ ꯍꯥꯏ꯫ ꯑꯁ, ꯁꯅꯥꯊꯣꯏꯗꯤ ꯑꯍꯥꯎꯕꯗ ꯆꯥꯕꯅꯤꯀꯣ꯫ ꯑꯗꯨꯒ ꯃꯣꯔꯣꯅ ꯒꯨꯗ ꯏꯚꯤꯅꯤꯡ ꯗꯤꯗꯤ ꯚꯥꯏ꯫ ꯍꯦ ꯍꯦ, ꯒꯨꯗ ꯏꯚꯤꯅꯤꯡ ꯕꯣꯅꯨ, ꯒꯨꯗ ꯏꯚꯤꯅꯤꯡ꯫ ꯔꯕꯤꯀꯥꯟꯇꯅ, ꯔꯕꯤꯀꯥꯟꯇ ꯀꯩꯒꯤ ꯀꯞꯄꯤꯅꯣ? ꯀꯞꯀꯅꯨ꯫ ꯀꯞꯄ ꯌꯥꯗꯦꯀꯣ, ꯆꯤꯆꯦꯗ ꯂꯥꯛ ꯀꯞꯀꯅꯨ꯫ ꯃꯣꯔꯣꯅ ꯂꯚ ꯂꯚ ꯍꯥꯏ, thank you. Moro, আজকে কিতা সবজি খাইবো? ꯁꯣꯅꯤꯀꯥꯅ ꯂꯐꯨ ꯏꯔꯣꯟꯒꯦ ꯇꯧꯔꯦ ꯆꯦ ꯍꯥꯏ꯫ ꯑꯣ, ꯁꯣꯅꯤꯀꯥ, ꯂꯐꯨ ꯏꯔꯣꯟꯕꯁꯦ ꯅꯨꯡꯗꯥꯡꯗꯁꯨ ꯆꯥꯕ ꯌꯥꯕ꯭ꯔꯣ? ꯆꯤꯆꯦ ꯈꯪꯗꯅ ꯍꯪꯉꯤꯅꯤꯀꯣ꯫ 12ꯗꯗꯤ ꯑꯗꯨꯝ ꯆꯥꯏꯕ꯫ ꯑꯗꯨꯒ ꯃꯥꯏꯔꯦꯟꯁꯤꯁꯨ ꯆꯥꯅꯕ꯭ꯔꯥ ꯅꯨꯡꯗꯥꯡꯗ? ꯑꯩꯈꯣꯏ ꯃꯥꯏꯔꯦꯟꯁꯤ, ꯃꯥꯏꯔꯦꯟꯒ ꯂꯐꯨ ꯏꯔꯣꯟꯕꯒꯁꯤ ꯅꯨꯡꯗꯥꯡꯗ ꯆꯥꯗꯕ ꯈꯪꯕ꯭ꯔꯥ? ꯍꯥꯏꯗꯤ ꯌꯥꯏ ꯌꯥꯗꯦ ꯈꯪꯗꯦ, ꯑꯃꯨꯛ ꯆꯥꯔꯨꯗꯕ꯫ ꯑꯗ ꯍꯪꯉꯤꯅꯤ꯫ ꯍꯥꯎꯅꯤ ꯂꯐꯨ ꯏꯔꯣꯟꯕꯗꯣ꯫ ꯔꯕꯤꯀꯥꯟꯇꯅ "Everyone did not listen to me" ꯍꯥꯏꯌꯦ꯫ ꯑꯗꯨꯒ ꯍꯥꯏꯔꯣ ꯔꯕꯤꯀꯥꯟꯇ, ꯇꯥꯏꯌꯦ꯫ ꯔꯕꯤꯀꯥꯟꯇꯅ ꯉꯥ ꯍꯥꯏ꯫ ꯈꯪ ꯅꯦꯠꯅ ꯑꯣꯏ ꯃꯥꯜꯂꯦ꯫ ꯅꯦꯠꯅ ꯑꯣꯏ ꯃꯥꯜꯂꯦꯀꯣ꯫ ꯑꯩꯅꯗꯤ ꯑꯗꯨꯝ ꯐꯖꯅ ꯀꯥꯞꯆꯕ ꯁꯤꯗ ꯇꯧꯔꯤꯁꯦ꯫ ꯁꯣꯔꯤ꯫ ꯃꯣꯔꯣꯟ ꯑꯣꯟ ꯍꯥꯏ, ꯑꯗꯨꯒ ꯔꯕꯤꯀꯥꯟꯇꯅ ꯑꯗꯨꯝ ꯆꯥꯔꯦ ꯍꯥꯏ꯫ ꯔꯕꯤꯀꯥꯟꯇꯅ ꯑꯣꯟ ꯍꯥꯏ꯫ ꯂꯣꯌꯥꯅ ꯕ꯭ꯂꯣꯛ ꯁꯦꯝꯃꯗꯤ ꯑꯥꯏꯐꯣꯟ ꯑꯃ ꯂꯩꯁꯜꯂꯣ, ꯕ꯭ꯂꯣꯛ ꯐꯖꯅꯕ꯫ ꯆꯨꯝꯃꯤꯅꯦ ꯂꯣꯌꯥ, ꯄꯩꯁꯥ ꯄꯥꯏꯗꯦ, ꯄꯩꯁꯥ ꯄꯥꯏꯗꯦ꯫ ꯄꯩꯁꯥ ꯄꯥꯏꯅꯕ ꯑꯝꯇꯪ ꯀꯟꯅ ꯍꯣꯠꯅꯒꯦ꯫ ꯁꯞꯄꯣꯔꯠ ꯈꯔ ꯇꯧꯔꯛꯑꯣ ꯄꯩꯁꯥ ꯄꯥꯏꯗ꯭ꯔꯤꯉꯩꯗꯀꯣ꯫ ꯁꯞꯄꯣꯔꯠ ꯈꯔ ꯇꯧꯕꯤꯔꯛꯑꯣ꯫ ꯚꯤꯗꯤꯑꯣ ꯌꯦꯡꯅꯤꯡꯗ꯭ꯔꯁꯨ ꯈꯔ ꯊꯥꯖꯤꯜꯂꯒ ꯊꯝꯃꯣ꯫ ꯅꯪꯒꯤ ꯐ꯭ꯔꯦꯟꯁꯤꯡꯗꯁꯨ ꯈꯔ ꯖꯣꯏꯟ ꯇꯧꯍꯜꯂꯣ꯫ ꯑꯗꯨꯒ ꯇꯧꯍꯜꯂꯣ ꯑꯝꯇ꯫ ꯃꯣꯔꯣꯅ ꯑꯥꯂꯨ ꯚꯖꯥ ꯗꯥꯜ ꯍꯥꯏ꯫ ꯑꯠꯆꯥ, ꯃꯣꯔꯣ꯫ কিন্তু আমি আলু ভাজা খুব প্রিয়। ꯑꯗꯨ ꯔꯕꯤꯀꯥꯟꯇꯅ ꯉꯥ ꯊꯣꯡꯕ, ꯊꯔꯣꯏ ꯊꯣꯡꯕ, ꯄꯣꯔꯛꯅꯤ ꯏꯟꯁꯥꯡꯗꯤ꯫ ꯑꯣ ꯃꯥꯏ ꯒꯣꯗ, ꯑꯩꯗꯤ ꯊꯔꯣꯏ ꯊꯣꯡꯕ ꯄꯥꯝꯃꯤ꯫ ꯀꯥꯔꯣꯏꯕ꯫ ꯑꯗꯨꯒ ꯑꯩ ꯊꯔꯣꯏ ꯊꯣꯡꯕ ꯆꯥꯅꯤꯡꯉꯦ ꯔꯕꯤꯀꯥꯟꯇ꯫ ꯃꯣꯔꯣꯅ ꯑꯣꯟ ꯍꯥꯏ꯫ ꯃꯆꯥꯊꯣꯏꯕꯤꯅ ꯆꯦ ꯑꯩ ꯆꯥꯛ ꯆꯥꯔꯨꯕꯅꯤ ꯑꯃꯨꯛ ꯂꯥꯛꯑꯦ꯫ ꯍꯣꯏ ꯍꯣꯏ ꯃꯆꯥꯊꯣꯏꯕꯤ, thank you. ꯑꯗꯨꯒ ꯀꯩ ꯍꯤꯟꯖꯥꯡ ꯆꯥꯔꯛꯀꯦ? ꯁꯣꯅꯤꯀꯥꯅ ꯆꯥꯏꯌꯦ ꯆꯦ, ꯃꯥꯏꯔꯦꯟꯁꯨ ꯑꯗꯨꯝ ꯆꯥꯏꯌꯦ ꯅꯥꯏꯠꯇꯁꯨ ꯍꯥꯏ꯫ ꯑꯣ ꯑꯣ, ꯆꯥꯅꯤꯡꯉꯁꯨ ꯆꯤꯆꯦ ꯅꯣꯡ ꯐꯥꯗꯣꯛ ꯆꯥ ꯌꯥꯔꯦ꯫ ꯍꯥꯏꯗꯤꯅꯦ, ꯌꯥꯏ ꯌꯥꯗꯦꯗꯤ ꯈꯪꯗꯦꯀꯣ, ꯅꯣꯡꯃ ꯑꯗꯨꯃꯥꯏꯅ ꯆꯥꯔꯨꯗꯕ ꯈꯪꯕ꯭ꯔꯥ? ꯑꯗꯨꯒꯤ꯫ ꯃꯣꯔꯣꯅ ꯑꯣꯟ ꯍꯥꯏ꯫ ꯂꯣꯌꯥꯅ ꯆꯨꯝꯗ꯭ꯔꯅꯦ ꯂꯣꯌꯥ? ꯑꯩꯅ ꯕ꯭ꯂꯣꯛꯁꯦ ꯍꯧꯒꯠꯂꯛꯄ ꯃꯇꯝꯗ ꯈꯤꯇꯪ ꯃꯇꯤꯛ ꯆꯥꯗꯕꯅꯤꯅ ꯑꯥꯏꯐꯣꯟ ꯂꯩꯕꯗ꯫ ꯑꯗꯨꯒ ꯔꯕꯤꯀꯥꯟꯇꯅ 1 ꯂꯥꯈ ꯍꯦꯟꯕ ꯐꯣꯟ ꯂꯩꯌꯦ ꯍꯥꯏ꯫ ꯍꯣꯏ, ꯔꯕꯤꯀꯥꯟꯇ꯫ ꯑꯗꯨꯒ ꯆꯤꯆꯦꯒꯤꯗꯤ 1 ꯂꯥꯈ ꯍꯦꯟꯕ ꯅꯠꯇꯦ꯫ ꯑꯗꯨꯒ ꯃꯣꯔꯣꯅ ꯑꯣꯟ ꯍꯥꯏꯌꯦ꯫ ꯑꯗꯨꯒ ꯔꯕꯤꯀꯥꯟꯇꯅ ꯕꯖꯥꯔꯗ ꯐꯪꯕꯅꯤ ꯍꯥꯏ꯫ ꯐꯪꯉꯤ, ꯐꯪꯉꯤ꯫ ꯕꯖꯥꯔꯗꯁꯨ ꯐꯪꯉꯤ, ꯑꯣꯟꯂꯥꯏꯟꯗꯁꯨ ꯐꯪꯉꯤ꯫ ꯑꯗꯨꯗꯤ ꯂꯣꯏꯅ ꯐꯪꯉꯤꯀꯣ꯫ ꯃꯆꯥꯊꯣꯏꯕꯤꯅ ꯍꯋꯥꯏꯒ ꯄꯥꯛꯅꯝ ꯑꯃꯒ ꯍꯥꯏꯗꯨꯗꯤ꯫ ꯑꯣ, ꯃꯥꯅꯤ, ꯃꯥꯅꯤ, ꯃꯥꯅꯤ꯫ ꯏꯁ, ꯃꯆꯥꯊꯣꯏꯕꯤ ꯍꯥꯎꯔꯝꯕ꯭ꯔꯥ ꯄꯥꯛꯅꯝꯗꯣ? ꯑꯗꯨꯒ ꯔꯕꯤꯀꯥꯟꯇꯅ ꯊꯧꯕꯥꯜ ꯕꯖꯥꯔꯗ, ꯃꯅꯤꯄꯨꯔꯗ ꯍꯥꯏ꯫ ꯐꯪꯉꯤ, ꯐꯪꯉꯤ, ꯑꯇꯩꯗꯁꯨ ꯐꯪꯉꯤ꯫ ꯏꯆꯤꯟ ꯏꯅꯥꯎ ꯃꯌꯥꯝ ꯖꯣꯏꯟ ꯇꯧꯅꯧꯋꯣ, ꯑꯃꯒ ꯑꯃꯒ ꯀꯅꯦꯛ ꯇꯧꯅꯧꯋꯣ꯫ ꯑꯗꯨꯒ ꯃꯣꯔꯣꯅ ꯑꯣꯟ ꯍꯥꯏꯌꯦ꯫ ꯃꯆꯥꯊꯣꯏꯕꯤ, ꯃꯣꯔꯣꯁꯦ ꯅꯪ ꯀꯩꯅꯣ ꯇꯧꯕ꯭ꯔꯣ? ꯖꯣꯏꯟ ꯂꯩꯅꯕ꯭ꯔꯥ? ꯃꯣꯔꯣꯁꯦ ꯋꯦꯁ ꯕꯦꯡꯒꯜꯒꯤꯅꯤ꯫ ꯑꯗꯣ ꯃꯥꯒ ꯃꯌꯥꯝꯗ ꯌꯥꯝ ꯊꯤꯅ ꯁꯞꯄꯣꯔꯠ ꯇꯧꯕꯅꯤ, ꯃꯔꯣꯟ ꯈꯪꯉꯁꯨ ꯈꯪꯗ꯭ꯔꯁꯨ꯫ ꯖꯣꯏꯟ ꯂꯩꯅꯔꯕ? ꯑꯗꯨꯒ ꯔꯕꯤꯀꯥꯟꯇ, ꯔꯦꯖꯦꯁ ꯐꯦꯟ, ꯅꯪ ꯃꯅꯤꯄꯨꯔꯗꯩꯔꯣ ꯍꯥꯏꯌꯦ꯫ ꯃꯥꯅꯤ, ꯃꯥꯅꯤ, ꯃꯆꯥꯊꯣꯏꯕꯤ, ꯔꯕꯤꯀꯥꯟꯇ ꯀꯧꯕꯅꯤ, ꯃꯅꯤꯄꯨꯔꯗꯩꯅꯤ꯫ ꯔꯕꯤꯀꯥꯟꯇ, ꯁꯣꯔꯤ, ꯆꯤꯆꯦꯅ ꯍꯥꯏꯗꯣꯛꯈ꯭ꯔꯦ꯫ ꯅꯪꯅ ꯍꯥꯏꯗꯣꯛꯀꯅꯨ ꯍꯥꯏꯔꯛꯇꯣꯏꯔꯥ ꯈꯪꯗꯦ, ꯍꯥꯏꯗꯣꯛꯈ꯭ꯔꯦ꯫ ꯉꯁꯥꯏ ꯂꯣꯌꯥꯅ ꯍꯥꯏꯕꯗꯣ ꯀꯩ ꯃꯐꯝ ꯍꯥꯏꯕ? ꯃꯤꯔꯥ ꯕꯖꯥꯔ ꯍꯥꯏꯔꯣ? ꯄꯣꯠ ꯌꯥꯝ ꯍꯣꯡꯉꯤ ꯍꯥꯏꯕꯗꯣ꯫ ꯍꯥꯏꯔꯛꯑꯣ, ꯍꯥꯏꯔꯛꯑꯣ, ꯗꯤꯜꯂꯤꯗ ꯂꯩꯔꯤꯉꯩꯁꯦ ꯑꯍꯣꯡꯕ ꯃꯐꯝ ꯄꯨꯝꯅꯃꯛ ꯚꯤꯖꯤꯠ ꯇꯧꯔ ꯂꯣꯏꯔꯦ꯫ ꯑꯇꯥꯡꯕ ꯃꯐꯝ ꯆꯠꯇ꯭ꯔꯁꯨ ꯑꯍꯣꯡꯕꯉꯩ ꯂꯣꯏ ꯆꯠꯇꯣꯏꯅꯤ꯫ ꯃꯇꯨꯗꯣ ꯂꯋꯥꯏ ꯑꯆꯧꯕ ꯑꯦꯟ ꯃꯆꯥꯅꯤ ꯍꯥꯏ꯫ ꯃꯥꯅꯤ, ꯃꯥꯅꯤ꯫ ꯔꯕꯤꯀꯥꯟꯇ, ꯈꯜꯂꯨꯅꯨ ꯑꯗꯨꯒꯨꯝꯕ ꯀꯩꯁꯨꯝ꯫ ꯃꯌꯥꯝꯅꯦ, ꯃꯌꯥꯝ ꯇꯤꯟꯅꯕ ꯍꯥꯏꯁꯦ ꯑꯗꯨꯒꯨꯝꯕ ꯃꯌꯥꯝ ꯊꯣꯛꯂꯛꯀꯗꯣꯏꯅꯤ, ꯈꯪꯕ꯭ꯔꯥ? ꯑꯗꯨꯗꯣ ꯑꯩꯈꯣꯏꯅ ꯐꯠꯇꯕ ꯃꯌꯥꯝꯗꯨꯗꯤꯅꯦ ꯏꯒꯅꯣꯔ ꯇꯧꯔꯒ ꯃꯣꯏꯗꯒꯤ ꯂꯥꯞꯅ ꯂꯩꯕ ꯇꯥꯕ꯫ ꯀꯩꯁꯨꯝ ꯅꯠꯇꯦ ꯑꯗꯨꯒꯨꯝꯕꯗꯣ꯫ ꯑꯗꯨꯒ ꯂꯥꯏꯐꯁꯤꯅ ꯏꯖꯤ ꯑꯣꯏꯔꯛꯀꯗꯣꯏꯕ꯫ ꯒꯥꯔꯤ ꯊꯧꯕ ꯅꯤꯄꯥ ꯌꯥꯝ ꯒ꯭ꯌꯥꯟ ꯇꯥꯏ ꯅꯠꯇ꯭ꯔꯥ? ꯍꯥ? ꯑꯠꯆꯥ꯫ ꯃꯆꯥꯇꯣꯝꯕꯤꯅ ꯑꯣꯟ ꯍꯥꯏ꯫ ꯔꯕꯤꯀꯥꯟꯇꯅ, "Don't mess with fan, he has 50 million fans" ꯍꯥꯏꯌꯦ꯫ ꯑꯗꯨꯒ ꯁꯣꯅꯤꯀꯥꯅ, "ꯗꯦꯜꯂꯤ ꯆꯦꯆꯦ ꯍꯧꯖꯤꯛ ꯁꯥꯕ꯭ꯔꯣ ꯁꯥꯗꯕ꯭ꯔꯣ?" ꯁꯣꯅꯤꯀꯥ, ꯁꯥꯏꯌꯦ꯫ ꯗꯦꯜꯂꯤꯗꯤ ꯏꯪꯕꯒ ꯈꯪꯖꯗꯕ ꯂꯝꯅꯤ꯫ ꯅꯤꯡꯊꯝꯊꯥꯗꯅ ꯁꯣꯅꯤꯀꯥ ꯁ꯭ꯋꯦꯇꯔ ꯃꯔꯤꯒꯨꯝꯕ ꯂꯤꯠ ꯇꯥꯕ, ꯅꯁꯥꯗꯣ ꯂꯨꯝꯒꯅꯤ꯫ ꯆꯤꯆꯦ ꯍꯣꯏꯁꯨ ꯂꯥꯏꯐꯀꯤ ꯑꯦꯛꯁꯄꯤꯔꯤꯌꯦꯟꯁ ꯑꯃꯅꯤ꯫ ꯄꯤꯛꯏꯉꯩꯗꯗꯤ ꯂꯩꯔꯝꯃꯦ ꯆꯤꯆꯦ ꯁꯤꯒ ꯗꯦꯜꯂꯤꯗ꯫ ꯑꯗꯣ ꯍꯧꯖꯤꯛ ꯐꯖꯅ ꯒ꯭ꯌꯥꯟ ꯇꯥꯔꯀꯥꯟꯗ ꯍꯧꯖꯤꯛ ꯂꯩꯔꯤꯁꯤꯅꯤ꯫ ꯄꯤꯛꯏꯉꯩꯗꯨꯗꯤ ꯑꯋꯥꯕ ꯁꯥꯕ ꯀꯔꯤꯝ ꯈꯪꯗꯦ, ꯍꯧꯖꯤꯛꯇꯤ ꯇꯜꯂꯦ꯫ ꯀꯣꯏꯕꯗꯤ ꯅꯨꯡꯉꯥꯏ, ꯀꯣꯏꯕ ꯅꯨꯡꯉꯥꯏ꯫ ꯃꯌꯥꯝ ꯄꯨꯝꯅꯃꯛ ꯗꯦꯜꯂꯤꯗ ꯀꯣꯏꯕ ꯂꯥꯛꯑꯣ꯫ ꯀꯣꯏꯕ ꯃꯐꯝ ꯐꯖ ꯐꯖꯕ ꯂꯩ꯫ ꯑꯩꯒꯤ ꯕ꯭ꯂꯣꯛꯇ ꯀꯣꯏꯕꯒꯤ ꯐꯖ ꯐꯖꯕ ꯃꯐꯝ ꯍꯥꯞꯄꯅꯦ꯫ ꯍꯥꯏꯗꯤ ꯀꯩꯅꯣ ꯇꯧꯕꯗꯣ, ꯗꯦꯁꯇꯤꯅꯦꯁꯟꯗꯣ ꯀꯥꯏ ꯀꯥꯏꯗ, ꯑꯗꯨꯗꯣ ꯌꯦꯡꯉꯣ, ꯀꯥꯏ ꯀꯥꯏꯗ ꯆꯠꯄꯗꯣ, ꯑꯗꯨꯗꯣ꯫ ꯀꯣꯏꯕꯗꯤ ꯅꯨꯡꯉꯥꯏ꯫ ꯃꯥꯅ ꯍꯤꯞꯄꯒ ꯑꯩꯁꯤꯒ ꯅꯨꯡꯉꯥꯏꯇꯦꯕ꯫ ꯔꯕꯤꯀꯥꯟꯇꯅ, "Don't mess with race" high. In 200 meters, merge GT Karnal Road, Lala Harpreet Sahai Marg. ꯃꯌꯥꯝ ꯃꯌꯦꯛ ꯁꯦꯡꯅ ꯎꯕ꯭ꯔꯣ, ꯁꯦꯡꯗꯅ ꯎꯕ꯭ꯔꯣ? ꯃꯝꯃꯕꯅꯤ, ꯃꯝꯃꯕ꯫ ꯆꯦꯁꯦ ꯁꯨꯠ ꯁꯦꯠꯂꯒ ꯆꯠꯂꯨꯕꯅꯦꯕꯀꯣ, ꯆꯨꯔꯤꯗꯥꯔ ꯁꯦꯠꯂꯒ꯫ Meters, turn left onto Bhiku Ram Chand Marg, Rajpur Road, Rajpur Road. ꯎꯕ꯭ꯔꯥ? ꯃꯝꯃꯦ꯫ ꯍꯣꯔꯦꯟ ꯂꯥꯏꯚꯇ ꯀꯩꯅꯣ ꯇꯧꯕꯁꯦ, ꯆꯤꯆꯦꯒꯤ ꯀꯩꯅꯣꯅꯔ ꯈꯪꯗꯦ, ꯍꯦꯛꯇ ꯏꯃꯦꯖꯁꯦ ꯀ꯭ꯂꯤꯌꯥꯔ ꯂꯥꯛꯑꯝꯃꯣꯏꯕꯀꯣ꯫ ꯑꯣ, ꯆꯦ, after 2 months I am coming Delhi high. Come, come, come. ꯆꯦꯆꯦ ꯂꯩꯉꯩꯗ ꯂꯥꯛꯑꯣ꯫ ꯆꯦꯆꯦ ꯂꯩꯉꯩꯗ ꯂꯥꯛꯑꯣ, ꯑꯗꯨꯒ ꯏꯟꯗꯤꯌꯥ ꯒꯦꯠꯇ ꯎꯅꯁꯤ꯫ Continue for 3 kilometers. ꯃꯝꯁꯤꯜꯂꯛꯑꯦ ꯍꯧꯖꯤꯛ꯫ ꯄꯀꯥ ꯃꯝꯁꯤꯜꯂꯛꯑꯦ꯫ ꯃꯌꯥꯝ ꯀꯣꯃꯦꯟ ꯇꯧꯕꯤꯔꯛꯑꯣ꯫ ꯁꯣꯅꯤꯀꯥꯅ ꯍꯧꯖꯤꯛ ꯀꯔꯤ ꯇꯝꯃꯤꯒꯦ? 12 ꯂꯣꯏꯔꯕꯣ, ꯒ꯭ꯔꯦꯖꯨꯑꯦꯁꯟ ꯂꯣꯏꯔꯕꯣ, ꯀꯔꯤ ꯀꯔꯤ ꯇꯝꯊꯔꯤꯒꯦ? ꯌꯥꯝ ꯁꯥꯏꯀꯣ꯫ ꯀꯩꯗꯧꯔꯦ ꯍꯥꯏꯅꯣ ꯃꯆꯥꯇꯣꯟꯗꯣ? ꯒ꯭ꯔꯦꯖꯨꯑꯦꯁꯟ ꯂꯣꯏꯔꯦ ꯆꯦ ꯍꯥꯏ꯫ ꯑꯣ, ꯁꯣꯅꯤꯀꯥ, ꯅꯪ ꯁꯤꯒ ꯃꯈꯥ ꯇꯝꯊꯒꯦ ꯈꯜꯂꯤꯔꯥ? ꯆꯤꯆꯦꯅ ꯆꯠꯂꯨꯕ ꯃꯐꯝꯗꯣ ꯃꯩꯇꯩ ꯁꯥꯊꯤꯅ ꯂꯩꯍꯧ꯫ ꯃꯩꯇꯩꯒ ꯑꯗꯩꯗꯤ ꯇ꯭ꯔꯥꯏꯕꯦꯜ ꯃꯩꯇꯩ ꯉꯥꯛꯇ꯫ ꯃꯌꯥꯝ ꯅꯦꯠ ꯂꯩꯕ꯭ꯔꯣ? ꯑꯗꯨꯒ ꯑꯦꯀꯥꯎꯟ ꯑꯅꯧꯕ ꯁꯤꯜꯂꯛꯀꯦ ꯍꯥꯏ ꯔꯕꯤꯀꯥꯟꯇꯅ꯫ ꯑꯗꯨꯒ ꯁꯣꯅꯤꯀꯥꯅ ꯍꯣꯏ ꯆꯦ ꯍꯥꯏ꯫ ꯍꯣꯏ, ꯍꯣꯏ, ꯁꯣꯅꯤꯀꯥ ꯂꯥꯛꯑꯣ꯫ ꯑꯗꯨꯒ ꯔꯕꯤꯀꯥꯟꯇꯅ ꯁꯤꯜꯂꯛꯀꯦ ꯍꯥꯏ꯫ ꯅꯦꯠ ꯄ꯭ꯔꯣꯕ꯭ꯂꯦꯝ, ꯁꯣꯔꯤ ꯍꯥꯏ꯫ ꯑꯠꯆꯥ, ꯑꯠꯆꯥ, ꯍꯧꯖꯤꯛ ꯑꯣꯏꯕ꯭ꯔꯥ ꯅꯦꯠ ꯄ꯭ꯔꯣꯕ꯭ꯂꯦꯝ? ꯑꯗꯨꯒ ꯅꯦꯅꯦꯅ ꯅꯨꯡꯉꯥꯏꯅꯔꯤꯕꯣ ꯃꯌꯥꯝ ꯍꯥꯏ꯫ ꯅꯦꯅꯦ, ꯑꯩꯗꯤ ꯑꯗꯨꯝ ꯍꯤꯡꯉꯤ, ꯑꯣꯂꯥꯡꯕꯅ ꯑꯗꯨꯝ ꯂꯩꯔꯤ ꯅꯦꯅꯦ꯫ ꯅꯦꯅꯦ ꯍꯣꯏꯗꯤ ꯀꯩ ꯏꯟꯖꯥꯡ ꯊꯣꯡꯉꯅꯤ ꯅꯨꯡꯗꯥꯡꯒꯤ? ꯔꯦꯖꯦꯁꯅ ꯀꯞꯈ꯭ꯔꯦ꯫ ꯀꯩꯒꯤ ꯀꯞꯄꯤꯅꯣ? ꯀꯞꯀꯅꯨ, ꯀꯞꯀꯅꯨ꯫ ꯀꯞꯄ ꯌꯥꯗꯦ, ꯀꯞꯀꯅꯨ꯫ ꯔꯕꯤꯀꯥꯟꯇ ꯆꯥꯛ ꯇꯣꯛꯑꯕ? परसों तो पता चलेगा ना, संक्रांति से। 4 तारीख को ना? ꯁꯣꯅꯤꯀꯥꯅ ꯀꯩꯒꯤꯅꯣ ꯆꯦ ꯑꯩꯉꯣꯟꯗ ꯕ꯭ꯂꯨ ꯄꯤꯔꯤꯗꯤ? ꯅꯪ ꯆꯦꯅꯦꯜ ꯄꯥꯏꯗꯕꯗꯣ ꯑꯗꯨꯒꯩꯗ ꯄꯤꯔꯤꯕ ꯕ꯭ꯂꯨꯅꯦ ꯄꯤꯗꯣ꯫ ꯆꯦꯅꯦꯜ ꯖꯣꯏꯟ ꯇꯧꯒꯦ ꯍꯥꯏꯔꯒ ꯄꯤꯅꯩꯅꯦ, ꯄꯤꯅꯦꯕꯀꯣ꯫ ꯍꯥꯏꯗꯤ ꯆꯦꯅꯦꯜ ꯄꯥꯏꯕꯁꯤꯅꯅꯦ ꯕ꯭ꯂꯨ ꯂꯧꯔꯤꯗꯣ, ꯍꯥꯏꯗꯤ ꯑꯃꯩ ꯑꯃꯩ ꯑꯦꯀꯥꯎꯟꯗ ꯆꯪꯉ ꯀꯩꯅꯣ ꯇꯧꯅꯕꯅꯦꯕ꯫ ꯅꯪ ꯆꯦꯅꯦꯜ ꯄꯥꯏꯗꯕꯗꯨꯒ ꯄꯤꯗ꯭ꯔꯤꯕ꯫ ꯆꯤꯆꯦꯅ ꯕꯦꯛꯇ ꯀꯥꯞꯄꯗꯣ ꯃꯈꯨꯠꯇꯣ ꯄꯥꯏꯕ ꯋꯥꯔꯦꯅ ꯐ꯭ꯔꯟꯇ ꯑꯃꯨꯛ ꯄꯥꯏꯔꯦ, ꯉꯥꯏꯍꯥꯛ ꯉꯥꯊꯕ ꯌꯥꯕꯒꯤ꯫ ꯅꯦꯅꯦꯅ ꯄꯥꯟꯒ ꯉꯥꯒ, ꯅꯦꯅꯦꯗꯤ ꯑꯍꯥꯎꯕ ꯏꯟꯖꯥꯡꯅꯤꯅꯦ꯫ ꯑꯗꯨꯒ ꯔꯕꯤꯀꯥꯟꯇꯅ ꯃꯌꯦꯛ ꯁꯦꯡꯗꯦ꯫ ꯔꯕꯤꯀꯥꯟꯇ, ꯆꯤꯆꯦꯁꯦ ꯂꯝꯕꯤꯗ ꯆꯠꯇꯅ ꯇꯧꯔꯤꯔꯥ ꯈꯪꯗꯦꯅꯦ, ꯃꯌꯦꯛ ꯁꯦꯡꯗ꯭ꯔꯤꯁꯦ꯫ ꯀꯩꯒꯤꯅꯣ ꯈꯪꯗꯦꯅꯦ, ꯃꯌꯦꯛ ꯁꯦꯡꯗ꯭ꯔꯤꯁꯦ ꯂꯝꯕꯤꯗ ꯆꯠꯄꯩꯔꯥ ꯈꯪꯗꯦ꯫ Slight left onto National Highway 44. ꯍꯧꯖꯤꯛ ꯈꯔ ꯁꯦꯡꯕ꯭ꯔꯥ ꯌꯦꯡꯉꯣ꯫ ꯔꯕꯤꯀꯥꯟꯇꯅ ꯀꯞꯈ꯭ꯔꯦ, ꯅꯦꯠ ꯃꯌꯦꯛ ꯁꯦꯡꯗꯦꯅ ꯀꯞꯄꯦ ꯃꯥꯔꯦ ꯑꯉꯥꯡꯁꯦ꯫ ꯁꯣꯅꯤꯀꯥꯅ thank you ꯆꯤꯆꯦ ꯍꯥꯏ꯫ ꯁꯣꯅꯤꯀꯥ, thank ꯌꯨꯗꯤ ꯆꯤꯆꯦꯅ ꯅꯪꯉꯣꯟꯗ ꯍꯥꯏꯐꯝ ꯊꯣꯛꯏꯅꯦ, ꯆꯤꯆꯦꯗ ꯁꯞꯄꯣꯔꯠ ꯇꯧꯕꯤꯕꯒꯤ ꯅꯣꯏ ꯃꯌꯥꯝꯅ꯫ ꯑꯃꯅꯤꯁꯨ ꯁꯔꯀꯥꯔꯤ एम्प्लॉय हम नहीं बोल सकते, लेकिन पब्लिक को समझना चाहिए। ꯋꯥꯔꯤ ꯂꯤꯔꯣ, ꯋꯥꯔꯤ ꯇꯥꯁꯦ꯫ लोग को वोट दे रही है, क्या फायदा? मैं अभी यहाँ पे आपको देखा होगा, कितने गरीब थे। अभी जो 2 हफ्ते के ऊपर में तीन चार फेरी आया था मैं। ꯁꯣꯔ ꯍꯣꯟꯕ ꯋꯥꯏ꯫ ꯇꯥꯕ꯭ꯔꯣ? ꯏꯁꯤꯡꯗꯪ ꯊꯛꯀꯦꯅꯦ꯫ ꯇꯥꯕ꯭ꯔꯣ? ꯏꯁꯤꯡ ꯂꯩꯇ꯭ꯔꯣ? ꯍꯥꯡꯒꯦꯔꯥ ꯍꯥꯡꯗꯣꯛꯑꯣꯅ꯫ ꯉꯥꯏꯍꯥꯛꯇꯪ ACꯗꯣ ꯑꯣꯐ ꯇꯧꯔꯒ ꯑꯩꯁꯨ ꯁꯣꯔ ꯍꯣꯟꯕ ꯋꯥꯏ꯫ नहीं बच्चे, नहीं। AC बंद कर देगा क्या? बंद करो, खोल दो। ꯌꯥꯎꯗꯦ꯫ ꯌꯥꯎꯔꯝꯗ꯭ꯔꯦ꯫ ꯄꯨꯝꯅꯃꯛꯇ ꯍꯥꯡꯉꯣ ꯍꯥꯏꯌꯣ꯫ ꯃꯄꯥꯟꯗ ꯆꯣꯡꯍꯜꯂꯛꯀꯦ꯫ ꯁꯥꯏ, ꯍꯧꯖꯤꯛꯁꯨ ꯁꯥꯏꯕ꯫ ꯍꯋꯥ ꯅꯨꯡꯁꯤꯠ ꯁꯥꯏ꯫ ꯂꯣꯟꯁꯤꯜꯂꯒ ꯂꯩꯕꯗꯣ ꯁꯐꯣꯀꯦꯁꯟ ꯑꯣꯏꯕ꯫ ꯅꯝꯕ ꯌꯥꯗꯦꯀꯣ꯫ 2 किलो, 2 किलो चावल, 3 किलो, ऐसे भी होते हैं ना? ꯁꯨꯁꯃꯤꯇꯥ, ꯅꯪ ꯀꯗꯥꯏꯗ ꯍꯜꯂꯨꯔꯤꯅꯣ ꯍꯥꯏ꯫ ꯅꯦꯅꯦ, ꯑꯩ ꯌꯨꯝꯗ ꯍꯜꯂꯛꯏꯅꯦ ꯍꯧꯖꯤꯛ꯫ ꯑꯗꯣ ꯆꯦ, ꯑꯩ ꯆꯥꯛ ꯑꯝꯇ ꯆꯥꯊꯣꯛꯈꯤꯒꯦꯀꯣ ꯆꯦ꯫ ꯍꯣꯏ, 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 ꯁꯨꯁꯃꯤꯇꯥ, ꯆꯥꯛ ꯆꯥꯊꯣꯛꯎꯔꯣ꯫ ꯔꯤꯇꯦꯁꯅ ꯇꯤꯀꯦꯠ ꯑꯃ ꯐꯔꯦ꯫ ꯆꯤꯆꯦꯒꯤ ꯂꯥꯏꯚ ꯌꯦꯡꯅꯤꯡꯕ꯭ꯔꯣ? ꯁꯤꯗ ꯂꯤꯆꯤ ꯑꯄꯨꯝꯕ ꯆꯥꯕ ꯈꯪꯍꯧꯗꯦ꯫ ꯍꯥꯎꯔꯝꯃꯅꯤ ꯑꯗꯨꯒꯤ ꯇꯦꯁꯇꯨꯗꯤ꯫ ꯔꯕꯤꯀꯥꯟꯇ, ꯍꯥꯎꯔꯝꯃꯅꯤ ꯑꯗꯨꯗꯤ꯫ ꯐꯩ, ꯑꯗꯣ ꯁꯥꯐꯣꯀꯦꯁꯟ ꯑꯣꯏꯔꯦ, ꯉꯥꯛꯇꯪ ꯂꯩ꯫ ꯆꯤꯆꯦ ꯑꯣꯏꯅ ꯒꯥꯔꯤ ꯇꯣꯡꯉꯛꯏꯁꯦ 42 ꯃꯤꯅꯤꯠ ꯐꯥꯔꯦ꯫ ꯒꯥꯔꯤ ꯇꯣꯡꯉꯛꯄꯒ ꯂꯥꯏꯚ ꯍꯧꯋꯤꯅꯦꯕꯀꯣ꯫ 42 ꯃꯤꯅꯤꯠ ꯐꯥꯔꯦ꯫ ꯌꯥꯝ ꯍꯥꯎꯇꯦ ꯍꯥꯏ꯫ ꯑꯄꯨꯝꯕ ꯆꯥꯔꯗꯤ ꯀꯃꯥꯏ ꯍꯥꯎꯗꯣꯔꯤ? ꯔꯕꯤꯀꯥꯟꯇ ꯌꯨꯝꯗ ꯄꯥꯟꯕ꯭ꯔꯣ, ꯆꯤꯆꯦ? ꯏꯁꯤꯡꯒ ꯆꯪꯉꯝꯃꯅꯤꯅꯦ ꯄꯨꯝꯃꯗꯤ꯫ ꯅꯣꯡꯁꯨ ꯇꯥꯈꯤꯕꯩꯗꯀꯣ꯫ ꯅꯪ ꯑꯩꯉꯣꯟꯗ ꯁꯕ ꯇꯧꯔꯛꯂꯕꯣ ꯍꯥꯏ꯫ ꯅꯦꯅꯦ ꯇꯧꯔꯕꯅꯤ, ꯇꯧꯔꯕꯅꯤ꯫ ꯅꯦꯅꯦꯗꯅꯦ, ꯅꯦꯅꯦ, ꯑꯩꯅꯅꯤ ꯅꯦꯅꯦꯗ ꯍꯥꯟꯅ ꯇꯧꯔꯤꯗꯣ, ꯁꯨꯄ꯭ꯔꯤꯇꯤꯒꯤ FBꯗꯒꯤ꯫ ꯅꯦꯅꯦꯅꯗꯤ ꯑꯩꯉꯣꯟꯗ ꯍꯜꯂꯛꯄ꯭ꯔꯥ ꯍꯜꯂꯛꯇꯕ꯭ꯔꯥ ꯈꯪꯗꯦ꯫ ꯅꯦꯅꯦꯒꯤ ꯀꯣꯃꯦꯟꯕꯨꯗꯤ ꯂꯥꯛꯏꯕꯀꯣ꯫ ꯑꯗꯣ ꯍꯜꯂꯛꯄ꯭ꯔꯥ ꯍꯜꯂꯛꯇꯕ꯭ꯔꯥ ꯈꯪꯗꯦ꯫ ꯖꯣꯏꯟꯗꯤ ꯑꯩꯅ ꯍꯥꯟꯅ ꯇꯧꯔꯤꯕꯅꯦ꯫ ꯁꯨꯄ꯭ꯔꯤꯇꯤꯒꯤ FBꯗ ꯆꯪꯕꯗ ꯅꯦꯅꯦꯒꯤꯁꯦ ꯄꯤꯟ ꯇꯧꯔꯒ ꯂꯩꯔꯝꯃꯦ꯫ ꯑꯗꯨꯒ ꯑꯩꯅ ꯇꯧꯕꯅꯦ꯫ ꯔꯕꯤꯀꯥꯟꯇꯅ ꯃꯅꯝ ꯅꯝꯊꯤ ꯍꯥꯏ꯫ ꯂꯤꯆꯤ ꯑꯄꯨꯝꯕꯗꯣ ꯍꯥꯏ꯫ ꯍꯣꯏ, ꯂꯤꯆꯤ ꯑꯄꯨꯝꯕꯗꯤ ꯃꯅꯝ ꯅꯝꯊꯤꯗꯣꯏꯅꯤꯀꯣ꯫ कितने वाला नहीं है। हम लोग कर देना ऐसा इतना खर्चा। ये हमने ज़्यादा हमसे जो लेके सरकार से, ये हमारा पैसा है। ꯂꯝꯕꯤ ꯈꯔ ꯐꯠꯇꯦ, ꯑꯗꯨꯅ ꯒꯥꯔꯤ ꯅꯣꯡꯉꯤ꯫ कहाँ पे आ रहे हैं? ट्रक कितना आ रहा है? कहाँ जा रहा है? सरकार में जा रहा है। ꯃꯦꯝꯗꯤ ꯀꯨꯏꯔꯦ ꯑꯦꯀꯥꯎꯟꯗꯤ ꯐꯩ, ꯑꯗꯨꯒ ꯕꯦꯒꯔ ꯑꯗꯥꯏꯗ ꯂꯩꯕ꯭ꯔꯣ? ꯕꯦꯒꯔ ꯌꯥꯝ ꯂꯩꯌꯦ, ꯔꯕꯤꯀꯥꯟꯇ꯫ ꯗꯤꯜꯂꯤꯗꯤ ꯕꯦꯒꯔꯅ ꯋꯥꯏ ꯆꯥꯏ꯫ ꯂꯩꯔꯒꯗꯤ ꯂꯨꯄꯥ 500ꯗ ꯄꯤꯕꯤꯈ꯭ꯔꯁꯤꯅ ꯄ꯭ꯂꯤꯖ ꯍꯥꯏ꯫ ꯕꯦꯒꯔꯗꯤ ꯃꯄꯥꯟ ꯃꯄꯥꯟꯗꯅꯤ, ꯁꯅꯥꯊꯣꯏ, ꯔꯕꯤꯀꯥꯟꯇ꯫ ꯁꯤ ꯃꯣꯏꯁꯤꯒꯩ ꯕꯦꯒꯔꯁꯦ ꯂꯨꯄꯥ 500ꯅꯒ ꯌꯥꯄꯣꯠꯇꯦ꯫ ꯕꯦꯒꯔꯁ ꯄꯨꯔꯥ ꯂꯥꯏꯟ ꯑꯣꯏꯅ ꯑꯩꯈꯣꯏꯗꯤ ꯍꯦꯟꯅ ꯏꯂꯥꯛ ꯈꯨꯜꯂꯛ꯫ ꯔꯕꯤꯀꯥꯟꯇꯅ ꯑꯣꯟ ꯑꯣꯟ ꯍꯥꯏꯈꯔꯦ꯫ ꯑꯗꯨꯒ ꯑꯩꯒꯤ ꯆꯦꯅꯦꯜꯁꯦ ꯁꯕꯁꯀ꯭ꯔꯥꯏꯕ ꯇꯧꯕꯤꯔꯛꯄ ꯃꯇꯨꯡꯗ ꯑꯃꯨꯛ ꯀꯛꯊꯠꯄꯤꯈꯔꯦ ꯃꯉꯥꯈꯛ꯫ ꯅꯦꯅꯦ, ꯇꯧꯕꯅꯤ ꯑꯗꯨꯃꯥꯏꯅ꯫ ꯇꯧꯕꯅꯤ ꯖꯣꯏꯟ ꯇꯧꯅꯔꯒ꯫ ꯑꯗꯨꯅꯅꯤ ꯅꯦꯅꯦ, ꯈꯨꯗꯛ ꯈꯨꯗꯛꯇ ꯖꯣꯏꯟ ꯇꯧꯅꯅꯨ ꯍꯥꯏꯗꯣ꯫ ꯑꯩ ꯅꯦꯠꯁꯤ ꯅꯨꯡꯉꯥꯏꯇꯦ, ꯑꯝꯇ ꯀꯛꯊꯠꯂ ꯊꯥꯔꯒꯦꯀꯣ꯫ ꯕꯦꯒꯔ ꯍꯥꯏꯕꯗꯤ ꯄꯩꯁꯥ ꯅꯤꯕꯗꯣ꯫ ꯍꯣꯏ, ꯍꯣꯏ, ꯈꯪꯉꯦ꯫ ꯔꯕꯤꯀꯥꯟꯇ, ꯈꯪꯉꯦ꯫ ꯍꯥꯏꯒꯦ ꯈꯜꯂꯤꯅꯤ꯫ ꯑꯗꯨꯒ ꯁꯨꯁꯃꯤꯇꯥ, ꯅꯪꯒꯤꯗꯤ ꯑꯩꯅ ꯁꯕꯁꯀ꯭ꯔꯥꯏꯕ ꯇꯧꯈ꯭ꯔꯕꯅꯤ ꯍꯥꯏ꯫ ꯑꯣ, ꯑꯣꯀꯦ, ꯑꯣꯀꯦ, ꯅꯦꯅꯦ꯫ ꯅꯦꯅꯦꯒꯤꯗꯨꯅꯦ ꯆꯤꯡꯅꯅꯨ, ꯑꯩꯅ ꯍꯥꯟꯅ ꯁꯨꯄ꯭ꯔꯤꯇꯤꯒꯤ LBꯗꯒꯤ ꯃꯥꯅ ꯆꯪꯕꯗ ꯄꯤꯟ ꯇꯧ ꯂꯩꯔꯝꯃꯦꯕꯀꯣ꯫ ꯑꯗꯣ ꯑꯩꯅ ꯍꯥꯟꯅ ꯇꯧꯕꯅꯤ꯫ ꯔꯕꯤꯀꯥꯟꯇ, ꯀꯞꯀꯅꯨ, ꯀꯞꯀꯅꯨ, ꯀꯞꯀꯅꯨ꯫ अब इसके बाद गाड़ी चलाना है और हाँ। और फिर वापस आप नहीं, इधर, वहाँ से इधर से, हाँ, वहाँ से निकलेगा ना? मेरा जो ओल्ड लोकेशन है, उनका माइंड में नहीं आ रहा, मैं इसलिए आ रहा, तब गेम में मारा तब आया। ꯄ꯭ꯂꯤꯖ, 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 ꯁꯥꯔꯒ ꯀꯞꯈ꯭ꯔꯦ꯫ ꯔꯕꯤꯀꯥꯟꯇ ꯀꯞꯀꯅꯣ꯫ ꯑꯗꯨꯒ ꯁꯔꯃꯥ ꯁꯤꯁꯇꯔ ꯂꯥꯛꯑꯦ꯫ ꯁꯨꯁꯃꯤꯇꯥ, ꯍꯦꯂꯣ ꯍꯥꯏꯅ, ꯍꯦꯂꯣ ꯁꯔꯃꯥ꯫ ꯁꯔꯃꯥ, ꯆꯥꯛ ꯊꯣꯡꯉꯕꯣ? 11 ꯂꯥꯏꯛ ꯍꯥꯏ꯫ Thank you, thank you. ꯁ꯭ꯌꯥꯝꯅ ꯆꯦ, ꯑꯩ ꯏꯁꯥ ꯅꯨꯡꯉꯥꯏꯇꯦ ꯍꯥꯏ꯫ ꯀꯩꯗꯧꯔꯦ ꯁ꯭ꯌꯥꯝ? ꯅꯣꯡ ꯆꯣꯠꯄ ꯃꯔꯛꯇ ꯀꯩꯅꯣ ꯇꯧꯕꯩꯔꯥ? ꯉꯁꯤ ꯑꯩꯁꯨ ꯑꯗꯨꯝ ꯂꯥꯏꯚꯁꯦ ꯊꯥ ꯊꯥꯅ ꯃꯁꯥ ꯅꯨꯡꯉꯥꯏꯔꯛꯇ꯭ꯔꯦ, ꯍꯥꯏꯗꯤ ꯀꯟꯅ ꯆꯠꯄꯅꯦꯕꯀꯣ꯫ ꯑꯗꯨꯅ ꯍꯧꯖꯤꯛ ꯃꯀꯣꯛꯁꯦ ꯈꯪꯆꯤꯛ ꯆꯤꯛꯂꯛꯄ ꯉꯣꯛꯄ ꯑꯗꯨꯃꯥꯏꯅ ꯇꯧꯔꯦ꯫ ꯑꯗꯨꯒꯤ ꯑꯩꯁꯨ ꯅꯨꯡꯉꯥꯏꯔꯛꯇ꯭ꯔꯦ꯫ ꯁ꯭ꯌꯥꯝ ꯃꯁꯥ ꯆꯣꯠꯄ ꯈꯣꯠꯄꯒꯤ ꯑꯣꯏꯔꯝꯒꯅꯤ꯫ ꯑꯗꯨꯒ ꯔꯕꯤꯀꯥꯟꯇꯅ, "Stupid people will refuse my word" ꯍꯥꯏꯌꯦ꯫ ꯔꯕꯤꯀꯥꯟꯇ ꯀꯩꯗꯧꯔꯦ? ꯀꯩꯁꯨ ꯈꯟꯗꯦꯗ ꯀꯅꯥꯁꯨ꯫ ꯑꯗꯨꯒ ꯁꯔꯃꯥꯅ ꯉꯔꯥꯡꯗꯤ ꯄ꯭ꯔꯦꯡ ꯇꯧꯕꯅꯤꯀꯣ, ꯂꯥꯟꯅ ꯈꯟꯒꯅꯨ ꯍꯥꯏ꯫ ꯑꯁ, ꯅꯩꯔꯦ ꯅꯪꯒꯤ ꯄ꯭ꯔꯦꯡꯗꯣ꯫ ꯔꯕꯤꯀꯥꯟꯇꯅ, "But I like helping people." Yes, Ravikanta, of course. ꯆꯤꯆꯦꯁꯨ help ꯌꯥꯝ ꯇꯧꯋꯤ꯫ ꯑꯗꯨꯒ ꯍꯧꯖꯤꯛ ꯍꯧꯖꯤꯛꯀꯤ ꯑꯣꯏꯅꯗꯤꯀꯣ, ꯔꯕꯤꯀꯥꯟꯇ ꯁꯤꯒ ꯀꯩꯅꯣ ꯇꯧꯗꯦꯕꯀꯣ꯫ ꯑꯗꯨꯒ ꯂꯛꯁꯃꯤꯅ, "ꯁꯨꯁꯃꯤꯇꯥ, ꯑꯩꯉꯣꯟꯗꯁꯨ ꯕ꯭ꯂꯨ ꯄꯤꯔꯛꯑꯣ" ꯍꯥꯏ꯫ ꯏꯅꯦ ꯄꯤꯔꯛꯀꯦ꯫ ꯏꯅꯦ ꯄꯤꯔꯕꯅꯤ꯫ ꯑꯗꯨꯒ ꯔꯕꯤꯀꯥꯟꯇꯅ like all people, of course, ꯑꯩꯈꯣꯏ ꯑꯣꯜ ꯄꯤꯄꯜꯗ ꯂꯩꯇꯕ ꯃꯤꯗ ꯀꯩꯅꯣ ꯇꯧꯒꯗꯕꯅꯤ, ꯍꯦꯜꯞ ꯇꯧꯒꯗꯕꯅꯤ꯫ ꯑꯩꯈꯣꯏ ꯀꯩꯅꯣ ꯇꯧꯔꯣꯏꯗꯕꯅꯤ, ꯍꯦꯜꯞ ꯇꯧꯕ ꯇꯝꯒꯗꯕꯅꯤ, ꯍꯦꯜꯄꯤꯡ ꯍꯦꯟ ꯑꯣꯏꯒꯗꯕꯅꯤ꯫ ꯑꯗꯣ ꯍꯦꯜꯄꯤꯡ ꯍꯦꯟ ꯑꯣꯏꯕ ꯃꯇꯝꯗ ꯑꯩꯈꯣꯏ ꯏꯁꯥꯒꯤꯁꯨ ꯆꯦꯛꯁꯤꯟꯒꯗꯕꯅꯤ, ꯃꯤꯅꯕꯨꯁꯨ ꯑꯩꯈꯣꯏꯗ ꯁ꯭ꯀꯦꯝ ꯇꯧꯗꯅꯕ ꯍꯥꯏꯅ꯫ ꯑꯁꯤꯒ ꯃꯄꯥꯟꯗ ꯊꯣꯛꯑꯒꯗꯤ ꯃꯌꯥꯝ ꯃꯤꯁꯦꯀꯣ ꯃꯈꯣꯡ ꯇꯦꯛꯄ ꯁꯥꯔꯦ, ꯃꯈꯨꯠ ꯇꯦꯛꯄ ꯁꯥꯔꯦ, ꯋꯤꯜ ꯆꯤꯌꯥꯔꯗ ꯐꯝꯃꯒ, ꯀꯩꯁꯨ ꯇꯧꯗꯕ ꯃꯤꯅ ꯋꯤꯜ ꯆꯤꯌꯥꯔꯗ ꯐꯝꯃꯒ ꯃꯌꯥꯝ ꯕꯦꯒꯔ ꯁꯥꯔꯒ ꯂꯩꯌꯦꯕꯀꯣ꯫ ꯑꯗꯨꯒ ꯑꯗꯨꯒꯨꯝꯕꯗꯒꯤꯁꯨ ꯏꯁꯥꯕꯨꯁꯨ ꯈꯔ ꯉꯥꯛꯊꯣꯛꯀꯗꯕꯅꯤ꯫ ꯁꯔꯃꯥꯅ ꯅꯥꯏꯕꯣꯠꯇꯣ ꯋꯥꯉꯥꯡ ꯁꯉꯥꯡꯗꯣ ꯌꯥꯝ ꯀꯥ ꯍꯦꯜꯂꯤꯗꯨꯅ ꯉꯔꯥꯡ ꯑꯗꯨꯝ ꯆꯠꯂꯦ, ꯑꯗꯨꯒ ꯑꯩꯒ ꯍꯥꯏ, ꯑꯣ, ꯍꯣꯏ, ꯑꯩ ꯑꯗꯨꯝ ꯃꯨꯊꯠꯂꯕꯅꯦ꯫ ꯑꯗꯨꯒ ꯅꯦꯅꯦꯅ ꯃꯌꯥꯝ ꯁꯞꯄꯣꯔꯠ ꯇꯧꯃꯤꯟꯅꯁꯤ ꯃꯌꯥꯝ ꯍꯥꯏ꯫ ꯑꯗꯨ ꯔꯕꯤꯀꯥꯟꯇꯅ, "I will force everyone to subscribe to you if you give the 500" ꯍꯥꯏ꯫ ꯔꯕꯤꯀꯥꯟꯇ, ꯒ꯭ꯌꯥꯟ ꯇꯥꯎꯑꯣ꯫ ꯁꯤꯒꯅꯤ ꯕꯦꯒꯔꯗꯣ ꯂꯩꯕꯗꯣ, ꯕꯦꯒꯔꯗꯤ ꯃꯐꯝ ꯃꯐꯝ ꯂꯩꯅꯤ꯫ ꯆꯤꯆꯦꯗꯤ ꯒꯥꯔꯤꯗ ꯆꯠꯂꯤꯁꯤꯗꯤ꯫ ꯅꯪ ꯆꯤꯆꯦꯗ ꯀꯩꯒꯤ ꯑꯗꯨꯃꯥꯏꯅ ꯂꯥꯟꯅ ꯍꯥꯏꯕ? ꯇꯨ ꯑꯦ ꯕꯦꯒꯔ, ꯑꯗꯨꯗꯗꯤ ꯄꯤꯔꯨꯅꯨ ꯍꯥꯏ꯫ ꯁꯤꯒꯗꯤ ꯁ꯭ꯀꯦꯝ ꯇꯧꯕ ꯃꯤ ꯌꯥꯝ ꯂꯩꯌꯦ꯫ ꯕꯦꯒꯔꯗ ꯅꯠꯇꯦ, ꯃꯁꯥꯗꯤ ꯆꯤꯆꯦ ꯍꯣꯏꯗꯒꯤ ꯁꯨꯝ ꯌꯥꯝꯅ ꯐꯅꯤ, ꯑꯗꯨꯒ ꯄꯩꯁꯥ ꯄꯤꯌꯨ, ꯄꯩꯁꯥ ꯄꯤꯌꯨ ꯍꯥꯏꯅ ꯍꯥꯏꯅꯤ꯫ ꯑꯗꯨꯒ ꯃꯣꯏꯗ ꯄꯤꯕ ꯃꯇꯝꯗ, ꯍꯥꯏꯗꯤ, ꯑꯉꯥꯡꯁꯤꯡꯗꯨꯗ ꯆꯥꯅ ꯊꯛꯅꯕ ꯄꯣꯠꯁꯨ ꯌꯥꯝꯅ ꯀꯩꯅꯣ ꯇꯧꯗꯦ꯫ ꯑꯗꯣ ꯆꯤꯆꯦꯗꯤ ꯄꯩꯁꯥ ꯄꯤꯕ ꯃꯇꯝꯗ ꯀꯆꯔꯥ ꯍꯣꯟꯕꯒꯨꯝꯕ, ꯍꯥꯏꯗꯤ, ꯀꯆꯔꯥ ꯍꯣꯟꯕ ꯍꯥꯏꯗꯣ ꯑꯩꯈꯣꯏꯅ ꯆꯥꯔꯤꯕ ꯂꯨꯈꯥꯛ ꯆꯈꯥꯛꯇꯣ ꯁꯦꯡꯕꯤꯔꯤꯅꯤꯅꯀꯣ꯫ ꯑꯩꯈꯣꯏ ꯐꯥꯎꯗ ꯉꯥꯏꯍꯥꯛꯇꯪ ꯂꯩꯔꯒ ꯆꯥꯛ ꯇꯣꯛꯑꯒ ꯄꯨꯡ 1-2 ꯃꯇꯨꯡꯗ ꯃꯤꯒꯤ ꯂꯨꯈꯥꯛ ꯆꯈꯥꯛ ꯑꯣꯏꯗꯤ ꯑꯩꯈꯣꯏ ꯄꯥꯏꯒꯗ꯭ꯔꯥ? ꯄꯥꯏꯔꯣꯏ, ꯇꯟꯒꯅꯤ꯫ ꯑꯗꯣ ꯃꯣꯏ ꯃ꯭ꯌꯨꯅꯤꯁꯤꯄꯥꯂꯤꯇꯤꯗꯒꯤ ꯊꯥꯔꯛꯄꯗꯨꯗꯤ ꯌꯦꯡꯉꯣ, ꯑꯩꯈꯣꯏ ꯀꯆꯔꯥꯗꯣ ꯃꯣꯏꯅ ꯁꯦꯡꯕꯤꯔꯤꯅꯤ, ꯑꯩꯈꯣꯏ ꯐꯠꯇꯕ ꯑꯩꯈꯣꯏ ꯂꯨꯈꯥꯛꯇꯣ꯫ ꯑꯗꯣ ꯑꯣꯀꯦ, ꯕꯥꯏ ꯀꯣ ꯍꯥꯏ꯫ ꯁꯃꯥ ꯀꯩꯗꯧꯔꯦ? ꯑꯗꯨꯒ ꯁ꯭ꯌꯥꯝꯅ ꯊꯕꯛ ꯈꯔ ꯀꯟꯈ꯭ꯔꯦ, ꯅꯨꯡꯁꯥ ꯁꯥꯕꯒꯤ ꯏꯁꯤꯡ ꯑꯏꯪꯕ ꯈꯔꯁꯨ ꯊꯛꯂꯨꯔꯦ, ꯀꯣꯛꯁꯨ ꯆꯤꯛꯂꯦ꯫ ꯁꯨꯌꯥꯝ ꯄꯨꯟꯁꯤꯟꯈꯔꯦ ꯅꯠꯇ꯭ꯔꯥ? ꯊꯕꯛ ꯀꯟꯅ ꯋꯥꯅ ꯁꯨꯕꯗꯨꯒ꯫ ꯈꯖꯨꯔꯤ ꯌꯧꯔꯕ? ꯑꯁ, ꯑꯩ ꯃꯀꯣꯛ ꯅꯨꯡꯉꯥꯏꯇꯕꯅ ꯂꯣꯏꯔꯦ꯫ Oh my God. ꯂꯩꯇꯕ ꯐꯤꯔꯣꯜ ꯅꯤꯡꯊꯤꯖꯅ, ꯂꯩꯇꯕ ꯐꯤꯔꯣꯜ ꯅꯤꯡꯊꯤꯖꯅꯗ ꯄꯤꯌꯨ ꯍꯥꯏ꯫ Oh, please, and my time has come to die ꯍꯥꯏ꯫ ꯀꯞꯀꯅꯨ, ꯀꯞꯀꯅꯨ꯫ ꯆꯤꯆꯦ, ꯆꯤꯆꯦꯅꯦ ꯑꯝꯇ ꯐꯥꯎꯈꯤꯒꯦ꯫ ꯆꯤꯆꯦ ꯑꯝꯇ ꯐꯥꯎꯔꯒ ꯃꯌꯥꯝ ꯍꯦꯜꯞ ꯇꯧꯗꯣꯏꯅꯤ꯫ ꯃꯌꯥꯝ ꯍꯦꯜꯞ ꯇꯧꯗꯣꯏꯅꯤ꯫ ꯆꯤꯆꯦꯁꯨ ꯍꯦꯜꯞ ꯇꯧꯕꯁꯦ ꯌꯥꯝ ꯄꯥꯝꯕ ꯃꯤꯅꯤ꯫ ꯁꯤ ꯆꯥꯛꯇꯤ ꯍꯥꯏ, ꯁꯌꯥꯝ ꯖꯨꯝ ꯇꯧꯔꯒ ꯆꯥꯅꯤ꯫ ꯀꯩꯅꯣ ꯇꯧꯔꯒꯦꯀꯣ꯫ ꯁꯌꯥꯝ, ꯔꯕꯤꯀꯥꯟꯇ, ꯆꯤꯆꯦꯁꯦ ꯃꯁꯥ ꯌꯥꯝ ꯅꯨꯡꯉꯥꯏꯇꯦ꯫ ꯂꯥꯏꯚꯁꯦ ꯀꯛꯊꯠꯂꯒꯦ꯫ ꯀꯥꯔ ꯃꯅꯨꯡꯁꯤꯒꯅꯦꯀꯣ, ꯑꯩꯈꯣꯏꯅ ꯎꯕꯦꯔ ꯕꯨꯛ ꯇꯧꯔꯛꯏꯁꯦ ꯀꯥꯔꯅꯦꯕꯀꯣ, ꯈꯤꯇꯪ ꯁꯐꯣꯀꯦꯁꯟ ꯑꯣꯏꯕ ꯑꯗꯨꯃꯥꯏꯅꯁꯨ ꯇꯧꯋꯦ꯫ ꯑꯗꯨꯗꯒꯤ ꯃꯁꯝꯁꯦ ꯄꯨꯟꯁꯤꯜꯂꯒ ꯆꯠꯂꯦ ꯑꯌꯨꯛꯇꯒꯤꯗꯨꯗꯅ꯫ ꯑꯩ ꯔꯤꯕꯟꯅ ꯀꯟꯅ ꯑꯌꯨꯛꯇꯒꯤ ꯄꯨꯟꯁꯤꯟꯕꯗꯣ, ꯑꯌꯨꯛꯇꯒꯤꯅꯤꯅ, ꯑꯗꯨꯅ ꯍꯧꯖꯤꯛꯁꯦ ꯀꯟꯅ ꯆꯤꯛꯂꯛꯑꯦꯕꯀꯣ꯫ ꯃꯁꯥꯁꯦ ꯅꯨꯡꯉꯥꯏꯔꯛꯇ꯭ꯔꯦ ꯑꯗꯨꯝ꯫ ꯀꯩꯅꯣꯁꯦ, ꯃꯁꯥꯁꯦ ꯌꯥꯝꯅ ꯄꯥꯔꯐꯦꯛ ꯑꯣꯏꯗ꯭ꯔꯗꯤ ꯃꯤꯉꯣꯟꯗꯁꯨ welcome ꯇꯧꯕꯗ ꯃꯤꯅ ꯂꯥꯟꯅ ꯂꯧꯒꯅꯤꯅꯀꯣ, ꯍꯥꯏꯗꯤ ꯐꯖꯅ ꯉꯥꯡꯗꯦ ꯈꯣꯠꯇꯦ, ꯀꯦꯌꯔ ꯇꯧꯗꯦꯅ꯫ ꯀꯛꯑꯒ ꯑꯃꯨꯛ ꯊꯥꯔꯛꯑꯣ ꯍꯥꯏ꯫ ꯔꯕꯤꯀꯥꯟꯇ, ꯆꯤꯆꯦ ꯈꯤꯇꯪ ꯃꯁꯥꯁꯦ ꯅꯨꯡꯉꯥꯏꯇꯦ, ꯒꯥꯔꯤ ꯃꯅꯨꯡꯗ ꯈꯤꯇꯪ ꯁꯐꯣꯀꯦꯁꯟ ꯑꯣꯏꯕ ꯑꯗꯨꯃꯥꯏꯅ ꯇꯧꯋꯤ꯫ ꯑꯗꯨꯅ ꯀꯩꯅꯣ ꯇꯧꯒꯦ, ꯌꯨꯝ ꯌꯧꯔꯒ ꯉꯝꯃꯒꯗꯤ ꯊꯥꯔꯛꯀꯦ, ꯉꯥꯏꯍꯥꯛ ꯔꯦꯁ ꯇꯧꯔꯒꯀꯣ꯫ ꯒꯦꯡꯁꯇꯥꯔ ꯂꯩꯕ꯭ꯔꯣ ꯍꯥꯏ꯫ ꯁ꯭ꯌꯥꯝ, ꯔꯕꯤꯀꯥꯟꯇ ꯀꯣ, ꯄ꯭ꯂꯤꯖ ꯀꯛꯑꯒꯦ ꯉꯁꯤ꯫ ꯑꯩ ꯌꯨꯝ ꯌꯧꯔ ꯉꯝꯃꯒꯗꯤ ꯊꯥꯔꯛꯀꯦ꯫ 1 ꯑꯋꯥꯔꯁꯨ ꯐꯥꯗ꯭ꯔꯤꯕꯀꯣ, ꯑꯩ ꯂꯣꯏꯁꯟꯅꯤꯡꯗꯦ, ꯑꯗꯨ ꯑꯣꯏꯁꯨ ꯑꯩꯒꯤ ꯃꯁꯥ ꯅꯨꯡꯉꯥꯏꯇꯦ꯫ ꯁꯣꯔꯤ꯫ ꯀꯛꯑꯒꯦꯀꯣ꯫ दूसरा को